ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯃꯉꯥꯟ ꯇꯣꯡꯕ꯭ꯔꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯍꯥꯟꯅꯒꯨꯝꯅ ꯅꯨꯡꯉꯥꯏꯔꯕ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯊꯪ ꯃꯄꯣꯛꯇ꯫ ꯋꯥꯔꯤ ꯑꯁꯤꯕꯨ ꯈꯨꯠ ꯊꯥꯕꯤꯔꯛꯄꯤ ꯕꯁꯟꯇꯤ ꯀꯥꯡꯖꯝ꯫ ꯑꯗꯨꯗꯤ ꯋꯥꯔꯤ ꯑꯁꯤ ꯍꯧꯖꯤꯛ ꯀꯔꯤ ꯀꯝꯗꯧꯔꯛꯄ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ꯫ ꯔꯣꯍꯤꯠ ꯂꯨꯍꯣꯡꯂꯕ ꯃꯇꯨꯡ ꯃꯌꯨꯝꯗ ꯊꯥ 3 ꯂꯩꯔꯝꯂꯒ ꯃꯥꯒꯤ ꯊꯕꯛꯅ ꯌꯥꯗꯗꯨꯅ ꯃꯍꯥꯛ ꯃꯄꯥꯟ ꯂꯝꯗ ꯑꯃꯨꯛ ꯆꯠꯈꯤꯕꯅꯤ꯫ ꯑꯁꯨꯝꯅ ꯔꯣꯍꯤꯠꯅ ꯃꯤꯔꯝꯗ ꯂꯩꯔꯨꯔꯕ ꯃꯇꯨꯡ ꯆꯍꯤ 1.5 ꯂꯩꯔꯒ ꯉꯁꯤꯁꯦ ꯃꯌꯨꯝꯗ ꯊꯣꯛꯂꯛꯄ ꯅꯨꯃꯤꯠꯅꯤ꯫ ꯑꯗꯨꯅ ꯔꯣꯍꯤꯠꯀꯤ ꯃꯃꯥ ꯏꯕꯦꯝꯃ ꯁꯨꯃꯇꯤꯅ ꯃꯆꯥꯅꯨꯄꯥꯒꯤ ꯀꯥꯗꯣ ꯁꯤꯠ ꯅꯥꯟꯅ ꯂꯣꯏꯁꯤꯜꯂꯝꯃꯤ꯫ ꯑꯗꯨ ꯂꯣꯏꯁꯤꯟꯕ ꯂꯣꯏꯔꯕ ꯃꯇꯨꯡ ꯔꯣꯍꯤꯠꯀꯤ ꯃꯃꯥ ꯁꯨꯃꯇꯤꯅ ꯍꯥꯎꯔꯕ ꯃꯊꯦꯜ ꯂꯨꯀꯣꯏ ꯀꯌꯥ ꯑꯃ ꯁꯦꯝ ꯁꯥꯗꯨꯅ ꯑꯃꯨꯛ ꯊꯝꯕꯤꯔꯤ꯫ ꯑꯗꯨꯒ ꯃꯈꯣꯏꯒꯤ ꯏꯃꯨꯡꯗꯁꯨ ꯅꯨꯄꯤ ꯑꯃ ꯂꯩ꯫ ꯃꯍꯥꯛꯁꯨ ꯉꯁꯤ ꯔꯣꯍꯤꯠ ꯊꯣꯛꯂꯛꯀꯅꯤ ꯍꯥꯏꯗꯨꯅ ꯃꯥꯏꯊꯣꯡꯗꯣ ꯌꯥꯝ ꯃꯀꯥ ꯂꯥꯝꯅ ꯃꯤꯡꯁꯦꯜ ꯃꯃꯥꯡ ꯑꯗꯨꯗ ꯂꯦꯞꯂꯒ ꯅꯣꯛꯐꯦꯠꯁꯨ ꯇꯧꯔꯤ꯫ ꯃꯗꯨꯒꯤ ꯃꯇꯨꯡ ꯉꯥꯏꯍꯥꯛ ꯂꯩꯔꯒ ꯔꯣꯍꯤꯠꯁꯨ ꯃꯌꯨꯝ ꯌꯧꯔꯛꯂꯦ꯫ ꯔꯣꯍꯤꯠꯅ ꯃꯌꯨꯝ ꯌꯧꯔꯛꯄꯒ ꯃꯥꯒꯤ ꯅꯨꯄꯤꯕꯨ ꯍꯥꯟꯅ ꯀꯧꯔꯛꯏ꯫ "ꯔꯩꯅꯥ, ꯔꯩꯅꯥ, ꯇꯥꯕ꯭ꯔꯣ ꯅꯪꯕꯣ?" ꯑꯗꯨꯕꯨ ꯃꯥꯒꯤ ꯅꯨꯄꯤ ꯔꯩꯅꯥꯗꯤ ꯊꯣꯔꯛꯇ꯭ꯔꯦ꯫ ꯃꯥꯒꯤ ꯅꯨꯄꯤ ꯔꯩꯅꯥꯒꯤ ꯃꯍꯨꯠꯇ ꯃꯍꯥꯛꯀꯤ ꯃꯃꯥ ꯏꯕꯦꯝꯃ ꯁꯨꯃꯇꯤ ꯑꯣꯏꯅ ꯊꯣꯔꯛꯇꯨꯅ ꯃꯆꯥꯕꯨ ꯇꯔꯥꯝ ꯇꯔꯥꯝꯅ ꯑꯣꯛꯂꯔꯦ꯫ ꯑꯗꯨꯒ ꯃꯩ ꯑꯃꯨꯛ ꯑꯣꯛꯂꯝꯃꯤ꯫ ꯔꯣꯍꯤꯠꯁꯨ ꯃꯩꯗꯣ ꯍꯦꯛ ꯀꯥꯟꯊꯣꯛꯄ ꯂꯣꯏꯕꯒ ꯍꯪꯂꯛꯏ, "ꯏꯃꯥ, ꯃꯥꯗꯤ?" ꯃꯇꯝꯗꯨꯗ ꯁꯨꯃꯇꯤꯗꯣ ꯃꯆꯥꯕꯨ ꯏꯃꯨꯡꯗ ꯍꯥꯟꯅ ꯆꯪꯁꯤ ꯍꯥꯏꯗꯨꯅ ꯏꯃꯨꯡꯗ ꯆꯪꯃꯤꯟꯅꯔꯛꯂꯦ꯫ ꯑꯗꯨꯒ ꯔꯣꯍꯤꯠꯁꯨ ꯃꯥꯒꯤ ꯀꯥꯗ ꯍꯥꯟꯅ ꯄ꯭ꯔꯞ ꯆꯪꯁꯤꯟꯗꯨꯅ ꯃꯥꯒꯤ ꯅꯨꯄꯤ ꯔꯩꯅꯥꯕꯨ ꯀꯧꯔꯤ꯫ ꯑꯗꯨꯕꯨ ꯃꯥꯅ ꯆꯪꯂꯛꯄ ꯃꯇꯝꯗ ꯃꯥꯒꯤ ꯀꯥꯗꯣ ꯃꯤ ꯂꯩꯇꯕꯒꯨꯝ ꯎꯔꯝꯃꯤ꯫ ꯍꯥꯏꯕꯗꯤ ꯃꯤ ꯂꯩꯔꯝꯃꯤ ꯍꯥꯏꯕꯒꯤ ꯁꯧ ꯃꯆꯦꯠ ꯑꯃꯠꯇ ꯐꯪꯂꯝꯗꯦ ꯍꯥꯏꯕꯅꯤ꯫ ꯑꯗꯨꯒꯤ ꯇꯥꯟꯖꯥ ꯑꯗꯨꯗ ꯔꯣꯍꯤꯠꯀꯤ ꯃꯅꯥꯛꯇ ꯅꯨꯄꯤ ꯑꯃ ꯆꯪꯂꯛꯇꯨꯅ ꯍꯥꯏꯔꯛꯏ, "ꯌꯥꯝꯕꯣꯡ, ꯏꯁꯤꯡ ꯑꯁꯥꯕ ꯏꯪꯈꯤꯕꯅ ꯍꯥꯜꯂꯅꯤ, ꯂꯥꯛꯑꯣ ꯍꯥꯏꯍꯧꯋꯦ ꯏꯃꯥꯁꯤꯅ." ꯃꯇꯝ ꯑꯗꯨꯗ ꯔꯣꯍꯤꯠꯇꯣ ꯅꯨꯄꯤꯗꯨꯗ ꯌꯦꯡꯂꯒ, "ꯅꯪꯗꯤ ꯀꯅꯥꯅꯣ?" ꯅꯨꯄꯤ ꯑꯗꯣ ꯃꯥꯏꯊꯣꯡ ꯃꯃꯣꯟ ꯅꯣꯛꯂꯒ, "ꯌꯥꯝꯕꯣꯡ, ꯌꯥꯝꯕꯨꯡꯅ ꯑꯩꯕꯨ ꯈꯪꯕꯤꯔꯝꯂꯔꯣꯏ, ꯑꯗꯨꯕꯨ ꯑꯩꯅꯗꯤ ꯌꯥꯝꯕꯨꯡꯕꯨ ꯌꯥꯝ ꯃꯨꯟꯅ ꯈꯪꯖꯩ." ꯅꯨꯄꯤꯗꯨꯒꯤ ꯋꯥꯉꯥꯡꯗꯣ ꯇꯥꯔꯒ ꯔꯣꯍꯤꯠ ꯃꯇꯣꯝꯇ ꯈꯜꯂꯤ, ꯃꯥꯅ ꯀꯅꯥ ꯑꯣꯏꯔꯤꯕ, ꯑꯗꯨꯒ ꯑꯩꯒꯤ ꯅꯨꯄꯤ ꯔꯩꯅꯥꯅ ꯀꯗꯣꯝꯗ ꯆꯠꯈ꯭ꯔꯕ? ꯑꯗꯨ ꯈꯜꯅ ꯔꯣꯍꯤꯠ ꯅꯨꯄꯤꯗꯨꯗ ꯇꯞꯅ ꯍꯪꯂꯛꯏ, "ꯑꯗꯣ ꯑꯩ ꯀꯩꯅꯣꯝꯇ ꯍꯪꯒꯦ." ꯅꯨꯄꯤꯗꯨꯅ ꯑꯃꯨꯛ, "ꯌꯥꯅꯤꯌꯦ, ꯍꯦꯛꯇ ꯍꯪꯕꯤꯌꯨ." ꯔꯣꯍꯤꯠꯅ, "ꯑꯗꯣ ꯅꯪ ꯑꯩꯈꯣꯏꯗ ꯂꯩꯕ ꯀꯌꯥꯝ ꯀꯨꯏꯔꯒꯦ?" ꯅꯨꯄꯤꯗꯨꯅ ꯑꯃꯨꯛ ꯈꯨꯝꯃꯛꯏ, "Chahi 1.5ꯒꯤ ꯆꯥꯡ ꯐꯥꯔꯛꯂꯝꯃꯅꯤ." ꯔꯣꯍꯤꯠ ꯁꯠ ꯍꯥꯏꯔꯛꯏ, "ꯑꯗꯨꯗꯤ ꯅꯪ ꯑꯩꯕꯨ ꯈꯪꯉꯦ ꯍꯥꯏꯔꯤꯕꯅꯤꯅ ꯑꯩꯒꯤ ꯅꯨꯄꯤꯗꯣ ꯉꯁꯤ ꯀꯗꯥꯏꯗ ꯆꯠꯈꯤꯕꯒꯦ?" ꯅꯨꯄꯤꯗꯣ ꯔꯣꯍꯤꯠꯀꯤ ꯋꯥꯍꯪꯗꯣ ꯇꯥꯕꯗ ꯃꯁꯥꯗꯣ ꯁ꯭ꯋꯥꯏ ꯂꯥꯎꯏ꯫ ꯑꯗꯨꯕꯨ ꯃꯍꯥꯛꯅ ꯃꯐꯝ ꯑꯁꯤꯗ ꯂꯩꯔꯤꯕꯁꯦ ꯑꯗꯨꯒꯨꯝꯕ ꯈꯨꯝꯕꯗ ꯋꯥꯔꯒꯗꯕ ꯄꯥꯎꯈꯨꯝꯁꯤꯡꯁꯦ ꯃꯇꯤꯛ ꯆꯥꯅ ꯈꯨꯝꯕ ꯉꯝꯂꯅꯤ ꯈꯟꯗꯨꯅ ꯂꯩꯔꯤꯕꯅꯤꯅ ꯃꯥꯁꯨ ꯉꯝꯅꯕ ꯑꯗꯨꯝ ꯈꯨꯝꯂꯛꯏ, "ꯄꯥꯎꯈꯨꯝ ꯄꯤꯗ꯭ꯔꯤꯉꯩ ꯑꯩꯒꯤ ꯃꯤꯡ ꯍꯪꯕꯤꯔꯔꯣꯏꯗ꯭ꯔꯥ?" ꯔꯣꯍꯤꯠ, "ꯋꯥꯔꯧꯕꯤꯕ ꯌꯥꯗꯦ, ꯑꯩꯗꯤ ꯏꯀꯥꯎꯕꯨ ꯀꯥꯎꯏ, ꯍꯥꯏꯕꯤꯔꯛꯑꯣ ꯁꯣꯝꯒꯤ ꯃꯤꯡ ꯀꯩ ꯀꯧꯕꯤꯒꯦ?" "ꯑꯩꯒꯤ ꯃꯤꯡ ꯄꯨꯁꯄꯥ ꯀꯧꯋꯦ, ꯑꯗꯣ ꯑꯀꯨꯞꯄ ꯋꯥꯔꯤꯗꯤ ꯏꯃꯥꯁꯤꯒ ꯑꯣꯏꯅ ꯁꯥꯟꯅꯕꯤꯔꯣ." ꯑꯁꯤ ꯍꯥꯏꯔꯝꯂꯒ ꯅꯨꯄꯤ ꯑꯗꯣ ꯊꯣꯛꯈ꯭ꯔꯦ꯫ ꯔꯣꯍꯤꯠꯁꯨ ꯅꯨꯄꯤꯗꯨꯒꯤ ꯃꯇꯨꯡ ꯏꯟꯗꯨꯅ ꯊꯣꯔꯛꯂꯦ꯫ ꯃꯇꯝ ꯑꯗꯨꯗ ꯁꯨꯃꯇꯤꯗꯣ ꯀꯤꯆꯟꯗ ꯆꯥꯅ ꯊꯛꯅꯕꯒꯤ ꯑꯦꯔꯦꯟꯖ ꯇꯧꯗꯨꯅ ꯂꯩꯔꯤ꯫ ꯑꯗꯨꯒ ꯔꯣꯍꯤꯠꯅ ꯍꯪꯂꯛꯏ, "ꯏꯃꯥ, ꯃꯥꯕꯨ ꯀꯥꯏꯗ ꯆꯠꯈꯤꯒꯦꯕ?" "ꯏꯕꯨꯡꯉꯣ, ꯊꯕꯛ ꯑꯃ ꯆꯠꯈꯤꯕꯅꯤ, ꯍꯜꯂꯛꯑꯅꯤ, ꯑꯗꯣ ꯆꯥꯛꯁꯦ ꯍꯥꯟꯅ ꯆꯥꯅꯕ ꯇꯧꯔꯣ." ꯃꯇꯝꯗꯨꯗ ꯔꯣꯍꯤꯠꯁꯨ ꯋꯥꯈꯜꯗꯣ ꯅꯦꯅꯥ ꯍꯦꯛ ꯇꯥꯔꯗꯨꯅ ꯆꯥꯛ ꯆꯥꯅꯕꯒꯤ ꯑꯃꯨꯛ ꯊꯧꯔꯥꯡ ꯇꯧꯔꯝꯃꯤ꯫ ꯃꯗꯨꯒꯤ ꯃꯇꯨꯡ ꯋꯥꯁꯔꯨꯝꯗ ꯑꯃꯨꯛ ꯆꯪꯂꯨꯔꯒ ꯃꯥꯒꯤ ꯀꯥꯗ ꯑꯃꯨꯛ ꯆꯪꯈ꯭ꯔꯦ꯫ ꯑꯗꯨꯒ ꯁꯣꯝꯒꯤ ꯀꯥꯗꯅ ꯁꯨꯃꯇꯤꯗꯣ ꯄꯨꯁꯄꯥꯗ ꯀꯔꯤ ꯀꯔꯤꯅꯣ ꯈꯔ ꯌꯥꯝ ꯀꯟꯅ ꯃꯦꯜꯂꯤ꯫ ꯀꯔꯤꯒꯨꯝꯕ ꯃꯆꯥꯅꯨꯄꯥꯅ ꯃꯥꯒꯤ ꯅꯨꯄꯤ ꯍꯪꯂꯛꯂꯕꯗꯤ ꯁꯤ ꯍꯥꯏꯌꯨ, ꯁꯤ ꯈꯨꯝꯃꯨ ꯍꯥꯏꯗꯨꯅ ꯑꯔꯥꯟꯕ ꯂꯥꯂꯣꯡ ꯀꯌꯥꯒꯤ ꯂꯥꯡ ꯊꯥꯛꯂꯤ꯫ ꯃꯇꯝ ꯑꯗꯨꯗ ꯄꯨꯁꯄꯥꯗꯣ ꯁꯦꯟ ꯈꯔꯒꯤ ꯃꯌꯥꯏꯅ ꯃꯍꯥꯛꯁꯨ ꯑꯗꯨꯝ ꯁꯨꯃꯇꯤꯅ ꯍꯥꯏꯔꯤꯕ ꯊꯕꯛ ꯈꯨꯗꯤꯡꯃꯛ ꯏꯜꯂꯝꯃꯤ꯫ ꯑꯗꯨꯒ ꯁꯣꯝꯗꯅ ꯐꯅ ꯊꯦꯡꯂ ꯐꯥꯎꯕ ꯃꯥꯒꯤ ꯅꯨꯄꯤ ꯔꯩꯅꯥꯅ ꯃꯌꯨꯝꯗ ꯍꯜꯂꯛꯇ꯭ꯔꯤꯕꯁꯤꯗ ꯔꯣꯍꯤꯠ ꯃꯥꯒꯤ ꯀꯥꯗꯒꯤ ꯑꯃꯨꯛ ꯊꯣꯔꯛꯏ꯫ ꯑꯗꯨꯒ ꯃꯃꯥꯕꯨ ꯑꯃꯨꯛ ꯀꯧꯔꯛꯏ꯫ ꯁꯨꯃꯇꯤꯁꯨ ꯏꯃꯨꯡ ꯂꯣꯝꯗꯒꯤ ꯈꯨꯝꯂꯛꯏ, ꯑꯗꯨꯒ ꯃꯆꯥꯅꯨꯄꯥꯒꯤ ꯃꯅꯥꯛꯇ ꯆꯪꯂꯛꯏ꯫ ꯃꯇꯝ ꯑꯗꯨꯗ ꯔꯣꯍꯤꯠꯅ ꯇꯞꯅ ꯍꯥꯏꯔꯛꯏ, "ꯏꯃꯥ,
ꯃꯥꯅ ꯆꯠꯈꯤꯕꯗꯣ ꯀꯗꯥꯏꯗꯅꯣ ꯍꯧꯖꯤꯛ ꯐꯥꯎꯕ ꯍꯜꯂꯛꯇ꯭ꯔꯤꯁꯦ ꯀꯔꯤꯒꯤꯅꯣꯕ ꯑꯩ ꯉꯁꯤ ꯊꯣꯔꯛꯀꯅꯤ ꯍꯥꯏꯕꯁꯦ ꯃꯥ ꯈꯪꯂꯤꯕꯅꯤ ꯉꯁꯥꯏ ꯑꯌꯨꯛ ꯐꯥꯎꯕ ꯃꯥꯅ ꯀꯔꯝ ꯀꯥꯟꯗ ꯌꯨꯝ ꯌꯧꯔꯛꯇꯣꯏꯅꯣ ꯍꯥꯏꯅ ꯇꯦꯛꯁ ꯇꯧꯔꯛꯂꯝꯃꯤ ꯑꯩꯅꯁꯨ ꯑꯌꯨꯛꯀꯤ ꯄꯨꯡ 10 ꯑꯗꯨꯋꯥꯏꯗ ꯌꯨꯝ ꯌꯧꯔꯛꯀꯅꯤ ꯍꯥꯏꯈꯤꯕꯅꯤ ꯑꯩꯗꯤꯅꯦ ꯃꯁꯤ ꯅꯨꯄꯤꯁꯦ ꯍꯟꯊꯍꯜꯂꯛꯈꯤꯁꯅꯣ ꯍꯣꯔꯦꯟ ꯅꯨꯡꯉꯥꯏꯅꯤ ꯃꯥ ꯃꯇꯝꯗꯨꯗ ꯁꯨꯃꯇꯤꯗꯣ ꯇꯧꯐꯝ ꯈꯪꯗ꯭ꯔꯦ ꯑꯗꯨꯅ ꯄꯨꯁꯄꯥ ꯊꯣꯔꯛꯄ꯭ꯔꯥ ꯍꯥꯏꯅ ꯑꯃꯨꯛꯁꯨ ꯌꯦꯡꯉꯤ ꯍꯥꯏꯕꯒ ꯇꯧꯕꯒ ꯄꯨꯁꯄꯥꯁꯨ ꯃꯥꯒꯤ ꯀꯥꯗꯒꯤ ꯊꯣꯔꯛꯏ ꯔꯣꯍꯤꯠꯇꯣ ꯃꯃꯥꯅ ꯄꯥꯎꯈꯨꯝ ꯄꯤꯔꯛꯇꯕ ꯑꯗꯨꯗ ꯁꯥꯎꯅꯤꯡꯕ ꯐꯥꯎꯔꯛꯏ ꯑꯗꯨꯅ ꯈꯣꯟꯖꯦꯜꯗꯣ ꯈꯔ ꯀꯜꯂꯞꯅ ꯍꯪꯂꯛꯏ ꯏꯃꯥ ꯀꯔꯤꯅꯣ ꯁꯨꯝ ꯇꯨꯃꯤꯟꯅ ꯂꯩꯔꯤꯁꯤꯕꯨ ꯀꯗꯥꯏꯗꯅꯣ ꯍꯥꯏꯕ ꯃꯥꯅ ꯆꯠꯈꯤ ꯍꯥꯏꯗꯣ ꯑꯩ ꯂꯧꯔꯨꯒꯦ ꯃꯇꯝ ꯑꯗꯨꯗ ꯁꯨꯃꯇꯤꯒꯤ ꯃꯥꯏꯊꯣꯡꯗꯣ ꯑꯃꯪꯕ ꯅꯣꯡꯒꯤ ꯁꯛꯂꯣꯟ ꯂꯧꯔꯗꯨꯅ ꯃꯥꯏꯊꯣꯡꯗꯣ ꯏꯁꯨꯛ ꯁꯨꯛꯅ ꯈꯨꯝꯂꯛꯏ 이붕어, ꯅꯪꯒꯤ ꯋꯥꯍꯪꯒꯤ ꯄꯥꯎꯈꯨꯝꯁꯦ 이마나 ꯀꯔꯝꯅ ꯄꯤꯔꯁꯤꯒꯦꯅꯦ ꯔꯣꯍꯤꯠ ꯈꯔ ꯆꯤꯡꯅꯔꯞ ꯇꯧꯅ 이마, ꯀꯔꯤꯅꯣ 와도 ꯁꯠ 하이러오 수마띠 밑루다 삐랑 이홍나나 하이르이 이붕어, నం기 누피도 이짜기 마이 아마디 사가이기 이자 쟁람다나 아토프 누파다 마윰 빤크레 이짜기 칼바다 이마디 얌 와이네 아시 하이두나 수마띠 깝리 रोहित ममागी वादो ताबदा यामना ngakpa फावी मरमदी मागी नुपी रैनासे इथक इरांगदा यामना थवाई यावबा नुपी अमा नत्ते अदुगा मपुरोइबसु याम लुना निंजबी नुपीनी अदुगा मतौ करमना मयुम पानख्रे हाइरगा हेक्ता थाजगनी रोहित वखलदो ngayaktangdi chamamlei aduna tapna hanglei adudi ima nahan kai fonda wari sanariba nupiduna kanano मतमदुदा पुष्पादो तपना हाइरई वरवी बयादे आई कैनोमता मरक थच्चगे इमासिना हाइबिरिबो वाफमसे अचुम्बा ngaktani aduga nahan kai fonda रैनागी सकलो लौरगा वरी सानरिबदो अतै कनासु नत्ते मदो अइने याम्बुम मतम अदुदा रोहितो सावबना मना पाइबा याद्रे अदुना खोंफमदो अमुक अनिरक तुंगलोमदा हल्लगा पुष्पागी मनाक्ता ममितो खाना येंगलगा चंगसिल्ली अदुगा पुष्पासु रोहित की मतौदु उरगा मसादो तौफम खंगदा ममित्तुना रोजित्ता येंगलगा लेपली अदुगा रोहितसु पुष्पाना पाइरिबा फोनदो ताप लौई अदुगा पेट्रोल लॉक तो हांगो हाइदुना अमुक पिसिल्ली पुष्पासु मागे पेट्रोल लॉक अदु सत हांगलगा पिरम्मी रोहित फोनदो लौरगा थानाखिबा मेसेज सिंगदो येंगलम्मी अदुगी मतुंग रोहितो हेन साउनिंगबा फावरक्तुना याम थाजदना पुष्पागी ममाइदुदा खुपाकना थाखिबा खंगहौदे मतम अदुदा पुष्पा ममाइदुदा मखुत्तुना तपना तपना नालगा मिट्लु अनिदगी पिरांग सिंथरगा रोहितता येंगदुना लेपली अदुगा सुमतिसु मचानुपाबु लाक्तने इंथोकलगा असुमना हाइरई इबुंगो नंगमु ngaurabro mayakidi nangna mabu yam nungsifam thoi nangna miramda thabak tawduna wakhan nungaina leithokpa ngamlibado mana nangi nupi ओक्तबीदुगी सक्तम लौद्रबदी नाहंग मिरमदुदा वखल नुंगाइना लेइबा फंगद्रा रोहिती साउरिबनीना ममाना nganglibado तादे अदुना पुष्पादो ओइना ओनसिलक्तुना हाइरई ओ नंगना तात तौदुना आइबु सुमलगा थंबिरमली नंगना अदुगुंबा सकलोंदो लौरमगनी खंगदबनीना आइदी आइगी नुपी ओइरबोय खंदुना नंगना हाइरकपा वहाई खुदिंगसु थाजखी आइसे कयादा पंगलिबा मिसकनो असी हाइदुना रोहितो मतोमता निंगमदबगी मैना चुररी मतम अदुदा पुष्पादो तपना हाइरई मसीदा आइगी इरान करीनो आइदी यामुंगबु नुंसिबगीदमक्ता आइगी खोंजल फावबा सेमलगा अदोंगी लोइनबी रैनागी बोकेलगा चप मानना सेमखिबनी मसीदा आइबु इरान पिबिरिबा करीगिनो रोहित खंसाव सावगलक्तुना सट हाइरई अदुक नचिनथीबा ओइदबा ngambi नंगना हाइबा वा तानबगी आइगी नाकोंग पांदे करीगुंबा आइगी रैनाना युमसिदा लेरमलोय खंगलमलबदी आइसु युमसिदा थोरकलमलोय असी हाइदुना रोहितो लुक्थदुना लेख्रे असुमना नुमित्तुगी नुमिदांगदो रोहित तुम्बसु याद्रे अदुगा मागी नुपीना अतोप नुपादा अमुक मयुम पानख्रे हाइरिबसे कदाइदबु ओइरिगबा असी खनबदा महाक अमुक चट अमुक फम अमुक हिप तौदुना अहिंगदो करमना हौखिबगे हाइबा खंगजद्रे अदुगा मागी नुपीगा मागा लुहोंगबदा नमखिबा फोटोसिंग लौथोकलगा अमममतंग ओइना येंगली फोटोसिंग अदो येंगना रोहित कपसु यामना कपली नोंग हेक ngalakpaga रोहित लेकाइदुदा लेरिबा मियोइसिंगदा रैनागी मरमदा हंगलम्मी
ꯑꯗꯨꯕꯨ ꯂꯩꯀꯥꯏꯒꯤ ꯃꯤꯅꯁꯨ ꯔꯩꯅꯥ ꯃꯌꯨꯝ ꯄꯥꯟꯈ꯭ꯔꯦ ꯍꯥꯏꯅ ꯍꯥꯏꯔꯛꯂꯦ꯫ ꯂꯩꯀꯥꯏꯒꯤ ꯃꯤꯅ ꯑꯗꯨꯝꯅ ꯍꯥꯏꯔꯛꯂꯤꯕꯗꯣ ꯁꯨꯃꯇꯤꯅ ꯍꯥꯏꯕꯗꯒꯤ ꯃꯈꯣꯏꯁꯨ ꯍꯥꯏꯔꯛꯂꯤꯕꯅꯤ꯫ ꯃꯇꯝ ꯑꯗꯨꯗ ꯔꯣꯍꯤꯠꯇꯣ ꯑꯁꯥꯎꯕꯒꯤ ꯃꯌꯥꯏꯅ ꯍꯦꯟꯃꯟꯈꯤꯗꯨꯅ ꯃꯥꯒꯤ ꯀꯥꯗ ꯆꯪꯂꯛꯂꯒ ꯀꯥꯗꯨꯗ ꯂꯩꯔꯤꯕ ꯄꯣꯠꯆꯩꯁꯤꯡꯗꯣ ꯇꯥꯞ ꯇꯥꯞ ꯄꯥꯏꯗꯨꯅ ꯂꯪꯈꯥꯏꯕ ꯍꯧꯔꯛꯂꯦ꯫ ꯑꯗꯨꯒ ꯃꯆꯤꯟꯗꯁꯨ ꯑꯁꯨꯝꯅ ꯍꯥꯏꯔꯤ, "ꯑꯕꯦꯝꯃ, ꯅꯪꯗꯤ ꯁꯥ ꯅꯨꯄꯤꯅꯦ, ꯁꯥ ꯅꯨꯄꯤꯅꯤ꯫ ꯑꯩꯅ ꯈꯜꯂꯨꯕ ꯋꯥꯈꯜꯒꯤ ꯑꯣꯟꯅ ꯇꯩꯅꯕꯗ ꯅꯪꯅ ꯑꯩꯕꯨ ꯃꯤꯃꯥꯡꯗ ꯏꯀꯥꯏꯕ ꯄꯤꯕꯅꯦ꯫ ꯑꯗꯨꯒ ꯁꯣꯝꯗꯅ ꯁꯨꯃꯇꯤꯗꯣ ꯃꯆꯥꯅꯨꯄꯥꯒꯤ ꯃꯅꯥꯛꯇ ꯆꯪꯁꯤ ꯀꯗꯥꯏ ꯆꯪꯒꯨꯝꯁꯤ ꯀꯗꯥꯏ ꯇꯧꯗꯨꯅ ꯂꯩꯔꯤ꯫ ꯑꯁꯨꯝꯅ ꯔꯣꯍꯤꯠꯅꯁꯨ ꯃꯥꯒꯤ ꯅꯨꯄꯤ ꯔꯩꯅꯥꯗꯣ ꯑꯇꯣꯞꯄ ꯅꯨꯄꯥꯗ ꯃꯌꯨꯝ ꯄꯥꯟꯈ꯭ꯔꯦ ꯍꯥꯏꯔꯕꯅꯤꯅ ꯃꯥꯒꯤ ꯊꯧꯅꯥ ꯐꯨꯗꯣꯛꯐꯝꯁꯨ ꯃꯇꯥꯡ ꯆꯥꯗ꯭ꯔꯦ꯫ ꯑꯗꯨꯒ ꯔꯩꯅꯥꯁꯦ ꯃꯄꯥꯝ ꯂꯝꯗꯝꯗꯒꯤ ꯃꯃꯥ ꯃꯄꯥꯅ ꯃꯅꯨꯡ ꯃꯇꯝ ꯆꯥꯗꯅ ꯃꯌꯨꯝ ꯄꯥꯜꯂꯤ ꯍꯥꯏꯗꯨꯅ ꯏꯟꯊꯣꯔꯛꯈꯤꯕꯅꯤ꯫ ꯑꯗꯨꯅ ꯔꯩꯅꯥꯗꯣ ꯅꯨꯄꯥ ꯃꯌꯨꯝꯗ ꯂꯨꯍꯣꯡꯈꯤ꯫ ꯃꯗꯨꯅ ꯃꯔꯝ ꯑꯣꯏꯔꯒ ꯔꯣꯍꯤꯠꯅꯁꯨ ꯔꯩꯅꯥꯒꯤ ꯃꯄꯥꯝꯗ ꯆꯠꯇꯨꯅ ꯍꯪꯂꯨꯗ꯭ꯔꯦ꯫ ꯃꯗꯨꯒꯤ ꯃꯇꯨꯡ ꯄꯨꯁꯄꯥꯁꯨ ꯔꯣꯍꯤꯠꯀꯤ ꯄꯨꯛꯅꯤꯡ ꯊꯦꯝꯖꯤꯟꯅꯕꯒꯤꯗꯃꯛꯇ ꯌꯥꯝꯅ ꯍꯣꯠꯅꯖꯔꯤ꯫ ꯑꯗꯨꯕꯨ ꯔꯣꯍꯤꯠꯇꯤ ꯃꯥꯒꯤ ꯃꯅꯥꯛꯇ ꯃꯤ ꯑꯃꯠꯇ ꯆꯪꯕ ꯌꯥꯗ꯭ꯔꯦ꯫ ꯂꯥꯎꯕꯒ ꯈꯣꯡꯕꯒ ꯇꯧꯗꯨꯅ ꯍꯦꯛꯇ ꯇꯥꯟꯊꯣꯔꯛꯄ ꯑꯁꯨꯝꯅ ꯇꯧꯏ꯫ ꯑꯗꯨꯅ ꯄꯨꯁꯄꯥꯁꯨ ꯆꯪꯁꯤꯟꯕ ꯉꯝꯗ꯭ꯔꯦ꯫ ꯃꯇꯝ ꯑꯗꯨꯗ ꯔꯣꯍꯤꯠꯀꯤ ꯐꯣꯟꯗꯣ ꯇꯦꯛꯁ ꯑꯃ ꯂꯥꯛꯄꯒꯤ ꯅꯣꯇꯤꯐꯤꯀꯦꯁꯟ ꯃꯈꯣꯟ ꯑꯃ ꯇꯥꯔꯝꯃꯤ꯫ ꯃꯇꯝ ꯑꯗꯨꯗ ꯔꯣꯍꯤꯠ ꯃꯥꯒꯤ ꯐꯣꯟꯗꯣ ꯁꯠ ꯌꯦꯡꯉꯤ꯫ ꯑꯗꯨꯕꯨ ꯇꯦꯛꯁꯀꯤ ꯋꯥꯔꯣꯟꯗꯣ ꯑꯁꯨꯝꯅ ꯍꯥꯏꯔꯛꯂꯤ, "ꯌꯥꯝꯕꯨꯡ, ꯅꯪ ꯀꯌꯥꯝ ꯀꯨꯏꯅ ꯁꯥꯎꯈꯤꯗꯣꯏꯅꯣ?" ꯔꯣꯍꯤꯠꯇꯣ ꯃꯥꯒꯤ ꯅꯨꯄꯤꯒꯤ ꯅꯝꯕꯔꯗꯒꯤ ꯊꯥꯔꯛꯄ ꯇꯦꯛꯁ ꯑꯣꯏꯕꯅꯤꯅ ꯉꯥꯏꯍꯥꯛꯇꯪꯗꯨꯗ ꯑꯁꯥꯎꯕ ꯄꯨꯝꯕ ꯃꯥꯡꯈꯤꯕꯒꯨꯝ ꯇꯦꯛꯁꯀꯤ ꯔꯤꯄ꯭ꯂꯥꯏꯗꯣ ꯁꯠ ꯄꯤꯔꯝꯃꯤ꯫ "ꯔꯩꯅꯥ, ꯑꯩ ꯂꯥꯛꯑꯦ, ꯅꯪ ꯀꯥꯏꯗ ꯂꯩꯒꯦ?" ꯑꯗꯨꯕꯨ ꯇꯦꯛꯁ ꯁꯤꯟ ꯇꯧꯈꯤꯗ꯭ꯔꯦ꯫ ꯗꯕꯜ ꯇꯤꯛꯇꯃꯛ ꯈꯣꯠꯂꯒ ꯂꯩꯈ꯭ꯔꯦ꯫ ꯇꯦꯛꯁ ꯊꯥꯔꯛꯂꯤꯕꯤ ꯅꯨꯄꯤ ꯄꯨꯁꯄꯥꯅꯤ ꯍꯥꯏꯕꯗꯨꯗꯤ ꯃꯍꯥꯛꯅ ꯈꯪꯗꯦ꯫ ꯑꯁꯨꯝꯅ ꯃꯇꯝ ꯈꯔ ꯍꯧꯖꯤꯟꯈꯤꯗꯨꯅ ꯔꯣꯍꯤꯠ ꯃꯌꯨꯝꯗ ꯊꯣꯔꯛꯄꯒꯤ ꯁꯨꯇꯤ ꯃꯇꯝ ꯂꯣꯏꯔꯗꯨꯅ ꯃꯄꯥꯟ ꯂꯝꯗ ꯑꯃꯨꯛ ꯆꯠꯄ ꯇꯥꯔꯝꯃꯤ꯫ ꯑꯗꯨꯅ ꯃꯍꯥꯛꯅ ꯃꯤꯔꯝꯗ ꯆꯪꯗ꯭ꯔꯤꯉꯩꯒꯤ ꯅꯨꯃꯤꯠ ꯍꯨꯝꯅꯤ ꯋꯥꯠꯂꯤꯉꯩ ꯇꯟꯖꯥꯗꯨꯗ ꯄꯨꯁꯄꯥꯗꯣ ꯔꯣꯍꯤꯠꯀꯤ ꯃꯅꯥꯛꯇ ꯇꯞꯅ ꯆꯪꯂꯛꯇꯨꯅ ꯍꯥꯏꯔꯛꯏ, "ꯌꯥꯝꯕꯨꯡ, ꯑꯩ ꯈꯪꯉꯦ ꯌꯥꯝꯕꯨꯡꯅ ꯑꯩꯕꯨ ꯋꯥꯔꯧꯏ ꯍꯥꯏꯕꯗꯤ꯫ ꯑꯗꯨꯕꯨ ꯑꯩꯅ ꯇꯧꯔꯤꯕ ꯊꯕꯛꯁꯦ ꯑꯩ ꯏꯁꯥꯅ ꯃꯤꯋꯥ ꯇꯥꯒꯅꯤ ꯍꯥꯏꯕ ꯈꯪꯅ ꯈꯪꯅ ꯄꯨꯟꯁꯤꯁꯦ ꯂꯥꯏꯔꯕꯤ ꯃꯄꯣꯛꯇ ꯄꯣꯛꯂꯨꯕꯅ ꯏꯁꯥꯅ ꯇꯧꯅꯤꯡꯗꯕ ꯊꯕꯛ ꯀꯌꯥꯁꯨ ꯇꯧꯕ ꯇꯥꯈꯤ꯫ ꯔꯣꯍꯤꯠꯁꯨ ꯄꯨꯁꯄꯥꯅ ꯍꯥꯏꯔꯤꯕꯗꯣ ꯑꯗꯨꯃꯛ ꯇꯥꯔꯤ꯫ ꯑꯗꯨꯒ ꯄꯨꯁꯄꯥꯁꯨ ꯃꯈꯥ ꯑꯃꯨꯛ ꯇꯥꯔꯛꯏ, "ꯑꯗꯣ ꯑꯩꯅ ꯌꯥꯝꯕꯨꯡꯕꯨꯗꯤ ꯇꯁꯦꯡꯅ ꯅꯨꯡꯁꯤꯖꯔꯨꯔꯦ꯫ ꯃꯗꯨꯃꯛ ꯑꯣꯏꯗꯨꯅꯁꯨ ꯑꯩꯅ ꯌꯥꯝꯕꯨꯡꯕꯨ ꯑꯩꯒꯤ ꯑꯣꯏꯖꯒꯦ ꯍꯥꯏꯅ ꯈꯟꯈꯤꯕꯗꯤ ꯂꯩꯇꯦ꯫ ꯑꯗꯣ ꯑꯩꯁꯦ ꯌꯥꯝꯕꯨꯡꯅ ꯂꯧꯗ꯭ꯔꯕꯁꯨ ꯅꯪ ꯑꯩꯅ ꯐꯣꯟꯗ ꯁꯥꯟꯅꯈꯤꯕ ꯋꯥꯔꯤ ꯀꯌꯥꯗꯨꯗꯤ ꯑꯩꯁꯦ ꯌꯥꯝꯕꯨꯡꯒꯤ ꯑꯣꯏꯈꯤꯕꯅꯦ꯫ ꯁꯤꯃꯇꯪꯗꯤ ꯌꯥꯝꯕꯨꯡꯅ ꯀꯥꯎꯕꯤꯅꯨꯀꯣ꯫ ꯃꯔꯝꯗꯤ ꯌꯥꯝꯕꯨꯡꯅ ꯇꯦꯛꯁ ꯊꯥꯔꯛꯄ ꯃꯇꯝꯗ ꯁꯤꯖꯤꯟꯅꯔꯛꯈꯤꯕ ꯋꯥꯍꯩ ꯈꯨꯗꯤꯡꯒꯤ ꯄꯥꯎꯈꯨꯝ ꯄꯤꯔꯛꯂꯤꯕꯤ ꯃꯤꯁꯛꯇꯣ ꯑꯩ ꯑꯣꯏꯔꯨꯕꯅ ꯄꯨꯝꯅꯃꯛ ꯑꯩꯁꯨ ꯉꯝꯅꯕ ꯋꯥꯍꯪ ꯈꯨꯗꯤꯡꯒꯤ ꯄꯥꯎꯈꯨꯝ ꯄꯤꯈꯤꯕꯅꯦ ꯔꯩꯅꯥ ꯁꯥꯔꯒ." ꯔꯣꯍꯤꯠꯇꯣ ꯑꯃꯨꯛꯁꯨ ꯅꯨꯡꯉꯥꯏꯔꯛꯇ꯭ꯔꯦ꯫ ꯑꯗꯨꯅ ꯄꯨꯁꯄꯥꯗ ꯑꯗꯨꯃꯛ ꯌꯦꯡꯂꯤ꯫ ꯄꯨꯁꯄꯥꯁꯨ ꯃꯈꯥ ꯇꯥꯔꯛꯂꯤ, "ꯑꯗꯣ ꯌꯥꯝꯕꯨꯡ, ꯑꯩ ꯃꯇꯨꯡꯗꯗꯤ ꯇꯦꯛꯁꯁꯨ ꯇꯧꯔꯛꯂꯔꯣꯏ, ꯀꯣꯜꯁꯨ ꯇꯧꯔꯛꯂꯔꯣꯏ꯫ ꯑꯗꯨꯒ ꯃꯊꯪ ꯌꯥꯝꯕꯨꯡꯅ ꯌꯨꯝꯁꯤꯗ ꯊꯣꯔꯛꯄ ꯃꯇꯝꯗꯁꯨ ꯑꯩ ꯌꯨꯝꯁꯤꯗ ꯂꯩꯔꯝꯂꯔꯣꯏꯌꯦ." ꯑꯁꯤ ꯍꯥꯏꯗꯨꯅ ꯄꯨꯁꯄꯥꯗꯨ ꯀꯞꯂꯛꯂꯤ꯫ ꯃꯇꯝ ꯑꯗꯨꯗ ꯔꯣꯍꯤꯠꯁꯨ ꯃꯤꯑꯣꯏꯕ ꯑꯃ ꯑꯣꯏꯅ ꯃꯍꯥꯛ ꯅꯨꯡꯉꯥꯏꯇꯕ ꯐꯥꯎꯔꯛꯇꯨꯅ ꯄꯨꯁꯄꯥꯕꯨ ꯊꯦꯝꯖꯤꯟꯕꯤꯔꯝꯃꯤ꯫ ꯑꯗꯨꯒ ꯍꯥꯏꯔꯛꯏ, "ꯄꯨꯁꯄꯥ, ꯑꯩꯅ ꯅꯪꯕꯨ ꯌꯥꯝ ꯊꯥꯒꯠꯂꯤ꯫ ꯃꯇꯝ ꯈꯔ ꯑꯩꯒꯤ ꯅꯨꯄꯤꯒꯤ ꯁꯛꯇꯝ ꯂꯧꯕꯤꯗꯨꯅ ꯑꯩꯕꯨ ꯅꯥꯎꯁꯨꯝ ꯑꯣꯏꯅ ꯁꯨꯝꯕꯤꯗꯨꯅ ꯊꯝꯕꯤꯔꯝꯕꯒꯤꯗꯃꯛꯇ꯫ ꯑꯗꯨꯕꯨ ꯑꯩ ꯉꯁꯤꯗꯤ ꯌꯨꯝꯗ ꯂꯩꯕꯒꯤ ꯃꯇꯝ ꯂꯣꯏꯔꯦ꯫ ꯑꯗꯨꯅ ꯆꯠꯂꯒꯦ, ꯅꯪꯁꯨ ꯅꯨꯡꯉꯥꯏꯅ ꯂꯩꯍꯧꯔꯣꯀꯣ." ꯑꯁꯨꯝꯅ ꯅꯨꯃꯤꯠꯇꯣ ꯍꯧꯈ꯭ꯔꯦ꯫ ꯃꯊꯪꯒꯤ ꯅꯨꯃꯤꯠꯅꯤ, ꯅꯨꯃꯤꯗꯥꯡꯒꯤ ꯃꯇꯝꯅꯤ꯫ ꯔꯣꯍꯤꯠ ꯍꯟꯗꯛ ꯃꯥꯅ ꯑꯃꯨꯛ ꯆꯪꯕꯗ ꯄꯨꯒꯗꯧꯔꯤꯕ ꯄꯣꯠꯆꯩꯁꯤꯡꯗꯣ ꯂꯣꯏꯁꯤꯟꯗꯨꯅ ꯂꯩꯔꯤ꯫ ꯃꯇꯝ ꯑꯗꯨꯗ ꯏꯈꯪ ꯈꯪꯍꯧꯗꯅ ꯔꯣꯍꯤꯠꯅ ꯂꯩꯔꯤꯕ ꯀꯥ ꯑꯗꯨꯒꯤ ꯊꯣꯡꯖꯤꯟ ꯃꯌꯥꯗ ꯅꯨꯄꯤ ꯑꯃꯒꯤ ꯁꯕꯥꯜꯗ ꯃꯃꯤ ꯁꯥꯃꯤꯒꯨꯝ ꯂꯦꯞꯇꯨꯅ ꯂꯩꯔꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯔꯣꯍꯤꯠꯅ ꯍꯥꯏꯔꯤꯕ ꯅꯨꯄꯤ ꯑꯗꯨꯒꯤ ꯁꯕꯥꯟ ꯃꯥꯜꯂꯕꯤ ꯃꯤꯁꯛ ꯑꯗꯣ ꯎꯗ꯭ꯔꯤꯕꯅꯤ꯫ ꯔꯣꯍꯤꯠꯇꯤ ꯃꯥꯒꯤ ꯋꯥꯈꯜꯗꯣ ꯄꯣꯊꯥꯐꯝ ꯈꯪꯕ ꯅꯠꯇꯦ꯫ ꯊꯕꯛꯇꯣ ꯑꯃꯨꯛ ꯂꯣꯏꯁꯤꯟ, ꯑꯃꯨꯛ ꯐꯝ, ꯑꯃꯨꯛ ꯋꯥꯈꯜ ꯉꯥꯏꯍꯥꯛ ꯑꯃꯨꯛ ꯈꯜ ꯇꯧꯗꯨꯅ ꯃꯆꯤ ꯃꯆꯤ ꯈꯨꯗꯤꯡꯒꯤ ꯆꯞ ꯆꯞ ꯂꯦꯞꯇꯨꯅ ꯂꯩꯔꯤꯕꯅꯤ꯫ ꯑꯗꯨꯒ ꯃꯊꯟꯇꯁꯨ ꯑꯃꯨꯛꯁꯨ ꯀꯞꯂꯤ꯫ ꯃꯍꯥꯛ ꯅꯨꯄꯥ ꯍꯥꯏꯕꯒꯤ ꯑꯋꯥꯕꯗꯣ ꯎꯠꯊꯣꯛꯇꯕꯒꯤ ꯋꯥꯅꯤ꯫ ꯑꯗꯨꯕꯨ ꯃꯍꯥꯛꯀꯤ ꯊꯃꯣꯏꯗꯣ ꯑꯣꯝꯆꯥꯛꯅꯔꯤꯕꯅꯤ꯫ ꯑꯗꯨꯒ ꯃꯥꯅ ꯃꯥꯒꯤ ꯅꯨꯄꯤ ꯔꯩꯅꯥꯗꯁꯨ ꯁꯥꯎꯅ ꯆꯩꯔꯤꯕꯅꯤ꯫ ꯋꯥꯈꯜ ꯄꯨꯛꯅꯤꯡ ꯋꯥꯔꯛꯄ ꯉꯝꯗꯕꯤ, ꯅꯄꯨꯔꯣꯏꯕ ꯂꯩꯅ ꯂꯩꯅ ꯑꯇꯣꯞꯄ ꯅꯨꯄꯥꯗ ꯃꯌꯨꯝ ꯄꯥꯟꯕ ꯉꯝꯕꯤ ꯑꯣꯛꯇꯕꯤꯅꯤ ꯍꯥꯏꯅ꯫ ꯑꯗꯨꯕꯨ ꯃꯥꯒꯤ ꯋꯥꯈꯜꯗ ꯑꯗꯨꯝꯅ ꯆꯩꯔꯕꯁꯨ ꯃꯥꯒꯤ ꯊꯃꯣꯏꯅꯗꯤ ꯑꯗꯨꯝ ꯅꯨꯡꯁꯤꯕꯒꯨꯝ ꯇꯧꯔꯤ꯫
Asumna Rohit wakal khanduna leiringai cherak aduda Puspadu changlai aduga asumna hairei. Yambong imasina chakcharsi la ohayowe. Rohit khalamba wakaldo swai mangkhibagumna Puspagi khonjeldo tabada magi mamai mamito sat sat nanthok tapna ai chakchaningdre asi haina haibiyo. Yambong adumna chakchadrabadi hakchangdo sumsoksila aniye ngarang su chade ngasai ai su chade aina chakchaba chadaba masida nangi na tholai tabra haina khale Puspa du wa makha taramdre tuminna thokre asumna ngayaki matung ahing nongyai matam yorakle asigumlaba matam asida nupi ama thoraptuna Rohit ki phamangdu da leplare aduga Rohit chu sum hipliba haibaduni mahak tumba nate aduna masu masado amuk yawalakpa matamda magi kankal manungdagi mami sami tawduna mi ama lepagi matawgum urakle matam aduda Rohit phuk hogatuna magi kankaldo sat haidoktuna yengi adubu kanasu leibadi ude aduga magi wakalna ra haina amuksu khalle magi wakalna oiramgadra haina adugi matung Rohit amuk hipthakre adubu mana tumliba phamung adugi khuyada nupi amagi khonjelda sonthangnana tapna kauri Yambung thenglaba ahingi matamsida mabu kaurakpagi khonjel tabada Rohit chu yam ngakna masado leithoroktuna hogalei aduga magi kagi akoibado koyeng yengduna lei adugi tanja aduda handaksu amuk sonthangnaba khonjelda ningamde haiba taklaba wahina hairei Yambung ai nangbu lakpa ngaibada yam wakhibane ai ngasi su nangbu lakpa ngairiye Yambung handakti Rohit to yamna ngakpa amaga loinana masu kaurei abema mapu roibagi nungsina kaurakliba khonjeldo tabada Reina higna kaplaga Yambung mikup aduda Rohit to angawbugum magi phamungdagi phuk hogatlaga kada koyeng jenglei adubu mahakna magi nupi Reina gi saktamdu uge fangkhidre aduna Rohit chu Reina bu kauraduna hairei abema yamungna nangbu uge fangdre nang kaida lege matam aduda Reina do Rohit ki khuyaromdagi mami sami tapna thoraklami matam aduda Rohit chu uraduna masado karino taurisibu khanduna haifet pakhatpadi faurami adubu mami sami thorakliba nupido mayek tapna senglaktuna maithongdo lukthaduna lepli madu ubada Rohit masado swai laurami adubu Rohit chu adum hanglai nangbu kanano aigi naksida kaidobala ino matam aduda nupi ado mitlu dagi pirang pungchot chona tapna nongkhalaktuna hairei Yambong nangaibu khangdrabo Rohit to Reina gi saktam ubada ngakpana khamthengkhre aduga machinda tapna abema Reina mane aine Yambong adubu aise hojikti nangi nanaktagi lapna leire asi haiduna leina lukthaduna amuk kapli madugi matung Rohit na Reina da hairami nang atopa sagaida amu ongkhre na hai wafamse imana ingonda haibani aduga nangna athengba ahingsida mafam asida kaidoba laklibano aduga ayi ka asida karamna changlaklibano asi haina hangli Reina su mapu roibagi wahangdugi paukumdo piraduna hairami Yambung hairibasingdo minamba ngaktani nangbu thajaba ngambrani wafamdo asi haina amu yam warau hanglami asumna Rohit ki mafamda Reina na wari khara liraklami Reina na lirakliba wari do taraga Rohit thamoi puba yada yamna kaplami aduga Reina su kapli aduga Reina su hojikti magi nupi Reina se asiba thawaini haiba khangba ngamle aduga Reina ga maga luhonglaba matung Rohit na mapalamda changnaba haibadi Rohit na magi nupi bu thamnamlaga chalamdai matam aduda matai manau anina namin nakhiba photo do yenglaga masado prok chakle aduga Reina da yenglaga ahing dumaktada Rohit yam sauna mama bu kauri aduga Reina su mapu roibagi matogdo yenglaga kappanatana upai di leikidre aduga sumati su macanu pana ahing nongyai du da kaurakpado haifet safet tarami madugi tanja aduda sumati na hibliba kadugi thongdo kokok thilei sumati su hogatuna madi karisu khangda thongdo hangdorakpani
ꯑꯗꯨꯕꯨ ꯌꯥꯝ ꯊꯥꯖꯗꯅ ꯀꯅꯥꯅꯣ ꯈꯪꯗꯕꯤ ꯅꯨꯄꯤ ꯑꯃ ꯃꯔꯨ ꯂꯨꯛꯊꯗꯨꯅ ꯃꯇꯨꯡ ꯑꯣꯟꯊꯣꯛꯂꯒ ꯂꯦꯞꯇꯨꯅ ꯂꯩꯔꯝꯃꯤ꯫ ꯃꯗꯨ ꯎꯕꯗ ꯁꯨꯃꯇꯤꯗꯣ ꯈꯪꯄ꯭ꯔꯦꯛ ꯈꯪꯂꯗꯨꯅ ꯃꯄꯥꯟꯂꯣꯝꯗ ꯊꯥꯡꯗꯣꯔꯛꯀꯦ ꯇꯧꯔꯝꯕ ꯃꯈꯣꯡꯗꯣ ꯃꯥꯒꯤ ꯀꯥꯔꯣꯝꯗ ꯃꯇꯨꯡ ꯍꯜꯂꯒ ꯈꯣꯡꯐꯝ ꯑꯃꯅꯤ ꯁꯠ ꯁꯠ ꯊꯥꯡꯖꯤꯟꯈꯤ꯫ ꯑꯗꯨꯒ ꯃꯁꯥꯗ ꯄꯥꯈꯠꯄ ꯑꯃꯗꯤ ꯑꯉꯛꯄꯒ ꯂꯣꯏꯅꯅ ꯍꯪꯂꯛꯏ, "ꯅꯪꯕꯨ ꯀꯅꯥꯅꯣ?" ꯃꯗꯨꯒꯤ ꯇꯥꯟꯖꯥ ꯑꯗꯨꯗ ꯔꯣꯍꯤꯠꯁꯨ ꯃꯃꯥꯅ ꯍꯤꯞꯂꯤꯕ ꯀꯥꯗꯣ ꯇꯝꯅ ꯂꯥꯛꯂꯝꯃꯤ꯫ ꯑꯗꯨꯒ ꯃꯃꯥꯕꯨ ꯀꯧꯔꯛꯏ꯫ ꯃꯇꯝ ꯑꯗꯨꯗ ꯍꯧꯖꯤꯛꯇ ꯂꯦꯞꯂꯝꯕ ꯅꯨꯄꯤꯗꯣ ꯀꯗꯣꯝꯗ ꯆꯪꯈ꯭ꯔꯕꯅꯣ ꯍꯥꯏꯕ ꯈꯪꯍꯧꯗ꯭ꯔꯦ꯫ ꯑꯗꯨꯒ ꯁꯨꯃꯇꯤꯗꯣ ꯃꯆꯥꯒꯤ ꯈꯣꯟꯖꯦꯜ ꯇꯥꯕ ꯑꯗꯨꯗ ꯃꯥꯁꯨ ꯀꯩꯗꯧꯔꯕꯅꯣ ꯈꯟꯗꯨꯅ ꯂꯥꯡꯇꯛꯅꯅ ꯂꯦꯞꯂꯤ꯫ ꯑꯗꯨꯒ ꯃꯗꯨꯒꯤ ꯍꯦꯛ ꯊꯪꯅꯕ ꯀꯥꯗ ꯄꯨꯁꯄꯥꯁꯨ ꯔꯣꯍꯤꯠꯅ ꯀꯣꯏꯔꯥꯡ ꯂꯥꯡꯕꯗꯨꯗ ꯃꯤꯀꯞ ꯊꯣꯔꯛꯂꯝꯃꯤ꯫ ꯑꯗꯨꯒ ꯃꯥꯁꯨ ꯃꯥꯒꯤ ꯐꯃꯨꯡꯗꯒꯤ ꯀꯨꯝꯊꯔꯛꯇꯨꯅ ꯃꯈꯣꯡꯗꯣ ꯌꯥꯟꯊꯔꯒ ꯐꯃꯨꯡꯗꯨꯗ ꯐꯝꯂꯒ ꯃꯁꯝꯗꯣ ꯄꯨꯟꯁꯤꯟꯅꯕ ꯂꯨꯛꯊꯔꯤꯉꯩꯒꯤ ꯇꯥꯟꯖꯥ ꯑꯗꯨꯗ ꯄꯨꯁꯄꯥꯒꯤ ꯌꯥꯟꯊꯔꯤꯕ ꯃꯈꯣꯡ ꯑꯗꯨꯗ ꯀꯔꯤꯅꯣ ꯈꯪꯗꯕ ꯄꯣꯠꯁꯛ ꯑꯃꯅ ꯊꯦꯡꯂꯛꯈꯤ꯫ ꯃꯇꯝ ꯑꯗꯨꯗ ꯄꯨꯁꯄꯥꯗꯣ ꯈꯪꯕꯣꯏ ꯂꯥꯛꯄꯣꯏ ꯇꯧꯔꯗꯨꯅ ꯃꯈꯣꯡꯗꯣ ꯁꯠ ꯆꯤꯡꯈꯠꯇꯨꯅ ꯐꯃꯨꯡ ꯃꯊꯛꯇꯨꯗ ꯊꯥꯡꯒꯠꯂꯤ꯫ ꯑꯗꯨꯒ ꯃꯁꯥꯗꯣ ꯌꯥꯝ ꯄꯥꯈꯠꯅ ꯁꯨꯃꯇꯤꯕꯨ ꯀꯧꯔꯛꯏ, "ꯏꯃꯥꯁꯤ, ꯏꯃꯥꯁꯤ!" ꯑꯗꯨꯒ ꯁꯣꯝꯗꯁꯨ ꯁꯨꯃꯇꯤꯗꯣ ꯃꯆꯥꯅꯨꯄꯥ ꯔꯣꯍꯤꯠꯅ ꯃꯅꯤꯡ ꯃꯃꯥꯡ ꯊꯠꯇꯨꯅ ꯋꯥꯍꯪ ꯀꯌꯥ ꯍꯪꯂꯤ꯫ ꯑꯗꯨꯒ ꯁꯣꯝꯗꯅ ꯄꯨꯁꯄꯥꯁꯨ ꯃꯥꯅ ꯁꯨꯃꯇꯤꯕꯨ ꯀꯧꯔꯤꯕꯗꯣ ꯈꯨꯝꯂꯛꯇ꯭ꯔꯕꯗ ꯔꯣꯍꯤꯠꯄꯨ ꯑꯃꯨꯛ ꯀꯧꯔꯛꯏ꯫ ꯑꯗꯨꯕꯨ ꯑꯁꯣꯝꯗꯗꯤ ꯃꯃꯥ ꯃꯆꯥ ꯑꯅꯤꯗꯣ ꯎꯪꯈꯠꯅꯔꯤꯉꯩꯗ ꯄꯨꯁꯄꯥꯅ ꯀꯧꯔꯤꯕꯗꯨ ꯇꯥꯔꯕꯁꯨ ꯈꯨꯝꯒꯅꯤ ꯍꯥꯏꯕ ꯈꯪꯗ꯭ꯔꯦ꯫ ꯑꯗꯨꯒ ꯁꯣꯝꯗꯅ ꯄꯨꯁꯄꯥꯗꯣ ꯌꯥꯝ ꯀꯤꯅ ꯃꯈꯣꯡꯗꯣ ꯑꯃꯨꯛ ꯊꯥꯡꯊꯔꯛꯇꯣꯏꯒꯤ ꯇꯧꯔꯝꯃꯤ꯫ ꯑꯗꯨꯒ ꯑꯃꯨꯛꯁꯨ ꯀꯤꯕ ꯐꯥꯎꯔꯛꯇꯨꯅ ꯁꯠ ꯊꯥꯡꯒꯠꯂꯤ꯫ ꯑꯁꯨꯝꯅ ꯃꯤꯀꯨꯞ ꯈꯔꯒꯤ ꯃꯇꯨꯡ ꯄꯨꯁꯄꯥ ꯁꯤꯔꯁꯤ ꯆꯪꯂꯒ ꯈꯜꯗꯨꯅ ꯃꯃꯤꯠ ꯑꯅꯤꯗꯣ ꯆꯦꯖꯦꯠ ꯎꯏꯁꯤꯜꯂꯒ ꯃꯈꯣꯡꯗꯣ ꯃꯈꯥꯗ ꯊꯥꯡꯗꯔꯛꯄ ꯍꯧꯔꯛꯏ꯫ ꯑꯗꯨꯒ ꯄꯨꯁꯄꯥꯒꯤ ꯀꯥꯡꯈ ꯃꯈꯥꯗꯨꯗꯅ ꯃꯤꯒꯤ ꯃꯈꯨꯠ ꯑꯃꯅ ꯂꯥꯝꯗꯨꯅ ꯄꯨꯁꯄꯥꯒꯤ ꯃꯈꯣꯡꯗꯣ ꯄꯥꯏꯗꯣꯏꯒꯤ ꯇꯧꯔꯤ꯫ ꯑꯁꯣꯝꯗꯅ ꯁꯨꯃꯇꯤꯗꯣ ꯎꯂꯩ ꯄꯔꯩ ꯇꯧꯗꯨꯅ ꯃꯆꯥꯅꯨꯄꯥꯅ ꯍꯪꯕ ꯋꯥꯍꯪꯒꯤ ꯄꯥꯎꯈꯨꯝ ꯃꯇꯤꯛ ꯆꯥꯅ ꯄꯤꯅꯕ ꯍꯣꯠꯅꯔꯝꯃꯤ꯫ ꯑꯗꯨꯅ ꯃꯥꯁꯨ ꯋꯥꯗꯣ ꯑꯃꯃꯨꯛ ꯍꯥꯏ ꯑꯃꯃꯨꯛ ꯈꯨꯝ ꯇꯧꯗꯨꯅ ꯑꯣꯟꯅ ꯇꯩꯅꯅ ꯇꯧꯔꯤ꯫ ꯑꯗꯨꯒ ꯁꯣꯝꯗꯅ ꯄꯨꯁꯄꯥꯗꯣ ꯃꯈꯣꯡꯗꯣ ꯇꯞꯅ ꯇꯞꯅ ꯊꯥꯡꯗꯣꯔꯛꯇꯨꯅ ꯍꯧꯖꯤꯛꯇꯤ ꯃꯈꯣꯡ ꯑꯅꯤꯃꯛ ꯃꯈꯥꯗ ꯊꯥꯡꯊꯔꯛꯂꯦ꯫ ꯄꯨꯁꯄꯥ ꯃꯈꯣꯡꯗꯣ ꯃꯈꯥꯗ ꯍꯦꯛ ꯑꯅꯤꯃꯛ ꯊꯥꯡꯗꯔꯛꯈꯤꯕꯒ ꯁꯣꯔꯗꯣ ꯆꯥꯎꯅ ꯆꯥꯎꯅ ꯍꯣꯟꯗꯨꯅ ꯃꯤꯀꯨꯞ ꯑꯃꯅꯤ ꯂꯩꯔꯝꯃꯤ꯫ ꯑꯗꯨꯕꯨ ꯀꯅꯥꯝꯇꯅ ꯀꯩꯝꯇ ꯇꯧꯔꯛꯇ꯭ꯔꯕ ꯑꯗꯨꯗꯗꯤ ꯃꯍꯥꯛ ꯎꯏꯁꯤꯟꯗꯨꯅ ꯂꯩꯔꯝꯕ ꯃꯃꯤꯠ ꯑꯅꯤꯗꯣ ꯇꯞꯅ ꯄꯥꯡꯂꯒ ꯍꯧꯒꯠꯇꯨꯅ ꯂꯦꯞꯂꯤ꯫ ꯑꯗꯨꯒ ꯄꯨꯁꯄꯥꯗꯣ ꯃꯥꯒꯤ ꯃꯈꯣꯡꯗ ꯍꯧꯖꯤꯛ ꯊꯦꯡꯂꯛꯈꯤꯕꯗꯣ ꯀꯔꯤꯅꯣ ꯍꯥꯏꯅ ꯌꯥꯝꯅ ꯌꯦꯡꯅꯤꯡꯕ ꯐꯥꯎꯔꯛꯇꯨꯅ ꯃꯁꯥꯗꯣ ꯄꯥꯛꯊꯔꯒ ꯈꯨꯔꯨꯛꯀꯨꯗ ꯀꯨꯜꯂꯒ ꯍꯥꯏꯐꯦꯠ ꯆꯦꯞꯊꯔꯒ ꯌꯦꯡꯂꯛꯄ ꯃꯇꯝꯗꯗꯤ ꯃꯃꯤꯠ ꯃꯅꯥꯒ ꯏꯔꯥꯎ ꯂꯥꯎꯔꯗꯅ ꯂꯪꯇ꯭ꯔꯤꯛ ꯂꯪꯈꯠꯄ ꯃꯈꯩ ꯎꯄ꯭ꯔꯥꯡꯅꯅ ꯎꯞꯂꯒ ꯅꯨꯄꯤ ꯑꯃ ꯂꯩꯔꯝꯂꯦ꯫ ꯃꯗꯨ ꯎꯕꯗ ꯄꯨꯁꯄꯥꯗꯣ ꯈꯪꯄ꯭ꯔꯦꯛ ꯈꯪꯂꯗꯨꯅ ꯃꯁꯥꯗꯣ ꯁꯠ ꯅꯣꯡꯈꯠꯂꯛꯂꯒ ꯃꯥꯒꯤ ꯀꯥꯗꯨꯗꯒꯤ ꯈꯣꯡꯂꯩ ꯊꯨꯅ ꯆꯦꯟꯊꯣꯔꯛꯏ꯫ ꯑꯗꯨꯒ ꯔꯣꯍꯤꯠꯀꯤ ꯃꯃꯥ ꯃꯆꯥꯅ ꯂꯩꯔꯤꯕ ꯃꯐꯝ ꯑꯗꯨꯗ ꯆꯦꯟꯁꯤꯜꯂꯛꯏ꯫ ꯄꯨꯁꯄꯥꯒꯤ ꯑꯀꯤꯕ ꯐꯪꯂꯕ ꯃꯇꯧꯗꯣ ꯎꯕꯗ ꯁꯨꯃꯇꯤꯁꯨ ꯈꯔꯒ ꯀꯤꯗꯨꯅ ꯂꯩꯔꯤꯉꯩ ꯑꯃꯨꯛꯀ ꯍꯦꯟꯅ ꯀꯤꯕ ꯐꯥꯎꯔꯛꯏ꯫ ꯑꯗꯨꯒ ꯄꯨꯁꯄꯥꯁꯨ ꯍꯦꯛ ꯆꯦꯟꯁꯤꯜꯂꯛꯄꯒ ꯃꯥꯅ ꯎꯔꯛꯈꯤꯕꯁꯤꯡꯗꯣ ꯂꯣꯏꯅ ꯇꯝꯂꯤ꯫ ꯁꯨꯃꯇꯤꯁꯨ ꯌꯥꯝ ꯄꯥꯈꯠꯅ ꯍꯥꯏꯔꯛꯏ, "ꯄꯨꯁꯄꯥ, ꯍꯧꯖꯤꯛꯇ ꯑꯩꯒꯤ ꯊꯣꯡꯖꯤꯟ ꯃꯄꯥꯟꯁꯤꯗꯁꯨ ꯀꯅꯥꯅꯣ ꯈꯪꯗꯕ ꯅꯨꯄꯤ ꯑꯃ ꯂꯦꯞꯇꯨꯅ ꯂꯩꯔꯝꯃꯤ." ꯑꯁꯨꯝꯅ ꯑꯅꯤꯗꯣ ꯌꯥꯝ ꯀꯤꯅ ꯂꯩꯔꯤꯉꯩꯒꯤ ꯆꯩꯔꯛꯇꯨꯗ ꯔꯣꯍꯤꯠꯅ ꯍꯪꯂꯛꯏ, "ꯄꯨꯁꯄꯥ, ꯅꯪ ꯁꯦꯡꯅ ꯍꯥꯏꯌꯨ, ꯑꯩꯒꯤ ꯅꯨꯄꯤꯗꯣ ꯇꯁꯦꯡꯅ ꯃꯌꯨꯝ ꯄꯥꯟꯈ꯭ꯔꯕ꯭ꯔꯥ?" ꯄꯨꯁꯄꯥꯗꯣ ꯁꯨꯃꯇꯤꯗ ꯌꯦꯡꯂꯛꯏ꯫ ꯑꯗꯨꯕꯨ ꯑꯣꯏꯔꯤꯕ ꯇꯥꯟꯖꯥ ꯑꯗꯨꯗꯗꯤ ꯏꯪꯒꯤꯠ ꯏꯔꯥꯡ ꯄꯤꯅꯕ ꯌꯥꯕ ꯇꯥꯟꯖꯥ ꯑꯣꯏꯗꯕꯅ ꯁꯨꯃꯇꯤꯒꯤ ꯃꯐꯝꯗ ꯀꯔꯤꯒꯨꯝꯕ ꯑꯃꯠꯇ ꯈꯪꯕ ꯉꯝꯂꯝꯗꯦ꯫ ꯔꯣꯍꯤꯠ ꯑꯃꯨꯛꯀꯁꯨ ꯍꯪꯂꯛꯏ, "ꯄꯨꯁꯄꯥ, ꯅꯪꯅ ꯑꯩꯕꯨ ꯇꯁꯦꯡꯅ ꯅꯨꯡꯁꯤꯕꯤꯔꯕꯗꯤ ꯑꯩꯅ ꯍꯪꯂꯤꯕ ꯋꯥꯍꯪꯁꯤꯒꯤ ꯄꯥꯎꯈꯨꯝꯗꯣ ꯄꯤꯌꯨ." ꯃꯇꯝ ꯑꯗꯨꯗ ꯄꯨꯁꯄꯥꯗꯣ ꯄꯥꯎꯈꯨꯝ ꯄꯤꯔꯛꯂꯝꯃꯤ, "ꯌꯥꯝꯕꯨꯡ, ꯑꯩꯗꯤ ꯃꯗꯨꯒꯤ ꯃꯔꯝꯗ ꯀꯌꯥ ꯀꯨꯞꯊꯅ ꯈꯪꯗ꯭ꯔꯦ꯫ ꯑꯗꯨꯒ ꯌꯥꯝꯕꯨꯡꯒꯤ ꯅꯨꯄꯤꯗꯣ ꯃꯌꯨꯝ ꯄꯥꯟꯈꯤꯕ ꯅꯠꯇꯦ ꯍꯥꯏꯕꯁꯤꯃꯗꯤ ꯇꯁꯦꯡꯅ ꯆꯨꯝꯂꯕ ꯋꯥꯐꯝꯅꯤ꯫ ꯑꯩꯗꯤ ꯁꯨꯞꯅꯇꯪꯒꯤ ꯏꯃꯥꯁꯤ ꯁꯨꯃꯇꯤꯅ ꯁꯤ ꯇꯧ ꯁꯤ ꯍꯥꯏꯌꯨ ꯍꯥꯏꯕꯗꯪ ꯄꯥꯡꯊꯣꯛꯆꯕꯅꯤ." ꯔꯣꯍꯤꯠꯅ, "ꯑꯣ, ꯑꯗꯨꯗꯤ ꯃꯤꯅꯝꯕꯁꯦ ꯅꯪꯁꯨ ꯌꯥꯎꯔꯦ ꯅꯠꯇ꯭ꯔꯥ? ꯑꯗꯨꯒ ꯃꯇꯧ ꯀꯔꯝꯅ ꯅꯪꯅ ꯌꯨꯝꯁꯤꯗ ꯂꯩꯔꯝꯂꯤꯕ?" ꯄꯨꯁꯄꯥꯁꯨ ꯇꯞꯅ ꯈꯨꯝꯂꯛꯏ, "ꯌꯥꯝꯕꯣꯡ, ꯑꯩꯅ ꯌꯨꯝꯁꯤꯗ ꯂꯥꯛꯈꯤꯕ ꯃꯇꯝꯗ ꯌꯨꯝ ꯑꯁꯤꯗ ꯏꯃꯥꯁꯤꯗꯒꯤ ꯍꯦꯟꯅ ꯀꯅꯥꯁꯨ ꯂꯩꯔꯝꯗꯦ꯫ ꯑꯩꯗꯤ ꯌꯥꯝ ꯂꯥꯏꯔꯕ ꯃꯤꯁꯛ ꯑꯃꯈꯛꯅꯤ꯫ ꯑꯗꯨꯅ ꯃꯤꯒꯤ ꯃꯌꯨꯝꯗ ꯂꯩꯔꯒ ꯅꯣꯡꯃꯒꯤ ꯇꯉꯥꯏ ꯐꯗꯅ ꯇꯧꯗ ꯌꯥꯗ꯭ꯔꯕ ꯊꯕꯛ ꯈꯔ ꯇꯧꯖꯔꯒ ꯃꯗꯨꯗꯒꯤ ꯐꯪꯂꯛꯄ ꯁꯦꯟꯐꯝ ꯑꯗꯨꯅ ꯂꯥꯏꯔꯤꯕꯤ ꯏꯃꯥꯕꯨ ꯂꯥꯌꯦꯡꯕꯗ ꯃꯇꯦꯡ ꯑꯣꯏꯖꯕꯅꯤ꯫ ꯑꯗꯨꯕు ꯐꯪꯂꯛꯂꯤꯕ ꯁꯦꯜꯒ ꯏꯃꯥ ꯂꯥꯌꯦꯡꯕꯗ ꯆꯪꯂꯤꯕ ꯁꯦꯜꯒ ꯑꯅꯤꯗꯣ ꯌꯥꯝ ꯆꯥꯅꯔꯛꯇꯕꯅ ꯃꯔꯝ ꯑꯣꯏꯔꯒ ꯑꯍꯦꯟꯕ ꯁꯦꯟꯐꯝ ꯇꯥꯟꯅꯕꯒꯤꯗꯃꯛꯇ ꯑꯩ ꯏꯃꯥꯁꯤꯅ ꯁꯤ ꯇꯧ ꯁꯤ ꯇꯧꯁꯤ ꯍꯥꯏꯕ ꯊꯕꯛ ꯈꯨꯗꯤꯡꯃꯛ
ꯄꯥꯡꯊꯣꯛꯆꯈꯤ꯫ ꯔꯣꯍꯤꯠꯇꯣ ꯄꯨꯁꯄꯥꯅ ꯍꯥꯏꯔꯤꯕ ꯋꯥꯗꯣ ꯂꯣꯏꯗ꯭ꯔꯤꯉꯩ ꯃꯥꯅ ꯃꯔꯛ ꯊꯠꯂꯛꯏ ꯑꯗꯨꯒ ꯑꯁꯨꯝꯅ ꯍꯥꯏꯔꯛꯏ, "ꯅꯪꯒꯤ ꯑꯍꯦꯟꯕ ꯄꯩꯁꯥ ꯇꯥꯟꯕꯒꯤꯗꯃꯛꯇ ꯑꯩꯒꯤ ꯅꯨꯄꯤꯕꯨ ꯍꯥꯠꯄ ꯅꯠꯇ꯭ꯔꯥ?" ꯃꯇꯝ ꯑꯗꯨꯗ ꯄꯨꯁꯄꯥꯗꯣ ꯀꯞꯂꯛꯏ ꯑꯗꯨꯒ ꯃꯈꯥ ꯇꯥꯔꯛꯏ, "ꯌꯥꯝꯕꯨꯡ, ꯑꯩꯁꯦ ꯐꯅ ꯂꯥꯏꯔꯕꯤ ꯑꯣꯏꯗꯨꯅꯁꯨ ꯉꯁꯤ ꯐꯥꯎꯕꯗ ꯑꯗꯨꯒꯨꯝꯕ ꯊꯕꯛꯇꯨꯗꯤ ꯇꯧꯈꯤꯕ ꯂꯩꯇꯦ꯫ ꯑꯩꯅ ꯌꯨꯝꯁꯤꯗ ꯑꯍꯥꯟꯕ ꯂꯥꯛꯈꯤꯕ ꯅꯨꯃꯤꯠꯇꯨꯒꯤ ꯅꯨꯃꯤꯗꯥꯡꯗ ꯏꯃꯥꯁꯤꯅ ꯑꯩꯉꯣꯟꯗ ꯐꯣꯟ ꯑꯃ ꯄꯤꯔꯗꯨꯅ ꯍꯥꯏꯔꯛꯏ, 'ꯐꯣꯟꯁꯦ ꯅꯪꯅ ꯄꯥꯏꯌꯨ, ꯑꯗꯨꯒ ꯏꯆꯥꯅꯨꯄꯥꯗꯣ ꯃꯄꯥꯟ ꯂꯝꯗ ꯊꯕꯛ ꯇꯧꯏ, ꯃꯍꯥꯛ ꯁꯦꯟꯇ꯭ꯔꯦꯜ ꯑꯥꯔꯃꯤꯅꯤ, ꯑꯗꯨꯅ ꯅꯍꯥꯛꯅ ꯑꯩꯒꯤ ꯏꯆꯥꯅꯨꯄꯤꯒꯤ ꯅꯨꯄꯤ ꯁꯥꯗꯨꯅ ꯄꯥꯎ ꯐꯥꯎꯅꯧ' ꯑꯁꯤ ꯍꯥꯏꯅ ꯇꯥꯛꯄꯤꯈꯤ꯫ ꯃꯇꯝꯗꯨꯗ ꯑꯩ ꯌꯥꯈꯤꯗꯦ, ꯑꯗꯨꯕꯨ ꯏꯃꯥꯁꯤꯅ ꯑꯩꯒꯤ ꯏꯃꯥ ꯂꯥꯌꯦꯡꯕ ꯃꯇꯝꯗ ꯆꯪꯂꯤꯕ ꯁꯦꯟꯐꯝ ꯈꯨꯗꯤꯡꯃꯛ ꯃꯥꯅ ꯂꯣꯏꯅ ꯄꯨꯊꯣꯛꯄꯤꯒꯦ, ꯑꯗꯨꯅ ꯃꯥꯅ ꯍꯥꯏꯔꯤꯕ ꯊꯕꯛꯁꯦ ꯇꯧ ꯍꯥꯏꯅ ꯑꯩꯉꯣꯟꯗ ꯌꯥꯝ ꯀꯟꯅ ꯍꯥꯏꯈꯤ꯫ ꯁꯨꯃꯇꯤꯗꯤ ꯃꯤꯍꯨꯟꯒ ꯁꯨꯗ꯭ꯔꯦ ꯄꯨꯁꯄꯥꯅ ꯑꯁꯦꯡꯕ ꯂꯣꯏꯅ ꯍꯥꯏꯗꯣꯔꯛꯄ ꯍꯧꯔꯛꯄ ꯑꯗꯨꯗ꯫ ꯑꯗꯨꯒ ꯄꯨꯁꯄꯥꯁꯨ ꯃꯈꯥ ꯇꯥꯅ ꯍꯥꯏꯔꯛꯏ, "ꯑꯗꯨꯗꯒꯤ ꯐꯣꯟꯗꯣ ꯑꯩꯅ ꯂꯧꯔꯒ ꯌꯦꯡꯉꯤ꯫ ꯃꯇꯝꯗꯨꯗ ꯐꯣꯟꯗꯨꯗ ꯌꯥꯎꯔꯤꯕ ꯚꯣꯏꯁ ꯔꯦꯀꯣꯔꯗ ꯈꯔ ꯑꯩꯉꯣꯟꯗ ꯇꯥꯍꯟꯈꯤ꯫ ꯑꯩꯅ ꯊꯦꯡꯅꯔꯤꯕ ꯚꯣꯏꯁ ꯔꯦꯀꯣꯔꯗꯇꯣ ꯑꯇꯩꯒꯤ ꯅꯠꯇꯦ, ꯌꯥꯝꯕꯨꯡꯒ ꯌꯥꯝꯕꯨꯡꯒꯤ ꯂꯣꯏꯅꯕꯤ ꯔꯩꯅꯥꯒ ꯅꯣꯏ ꯑꯅꯤꯅ ꯁꯥꯟꯅꯈꯤꯕ ꯋꯥꯔꯤꯒꯤ ꯔꯦꯀꯣꯔꯗꯅꯤ꯫ ꯃꯗꯨ ꯇꯥꯔꯕ ꯃꯇꯨꯡ ꯏꯃꯥꯁꯤꯅ ꯑꯩꯒꯤ ꯈꯅꯥꯎꯁꯦ ꯁꯦꯝꯕꯤꯔꯒ ꯔꯩꯅꯥꯒꯤ ꯈꯣꯟꯖꯦꯜ ꯇꯥꯅꯕ ꯍꯣꯠꯅꯈꯤ꯫ ꯑꯗꯨꯗꯒꯤ ꯑꯩꯅ ꯌꯥꯝꯕꯨꯡꯒꯤ ꯅꯨꯄꯤ ꯁꯥꯗꯨꯅ ꯄꯥꯎ ꯐꯥꯎꯖꯔꯛꯈꯤꯕꯅꯤ꯫ ꯑꯩꯅ ꯈꯪꯕ ꯍꯥꯏꯕꯕꯨ ꯃꯁꯤ ꯈꯛꯇꯅꯤ ꯌꯥꯝꯕꯨꯡ꯫ ꯑꯗꯨꯕꯨ ꯑꯩꯁꯨ ꯈꯟꯗꯕꯗꯤ ꯅꯠꯇꯦ ꯇꯁꯦꯡꯅ ꯌꯥꯝꯕꯨꯡꯒꯤ ꯅꯨꯄꯤꯁꯦ ꯃꯌꯨꯝ ꯄꯥꯟꯈ꯭ꯔꯕ ꯍꯥꯏꯅ." ꯔꯣꯍꯤꯠꯇꯣ ꯄꯨꯁꯄꯥꯒꯤ ꯋꯥꯐꯝꯁꯤꯡꯗꯣ ꯇꯥꯔꯒ ꯊꯕꯛ ꯑꯁꯦ ꯄꯨꯁꯄꯥ ꯌꯥꯎꯗꯦ ꯍꯥꯏꯕ ꯆꯞ ꯆꯥꯅ ꯈꯪꯕ ꯉꯝꯂꯦ꯫ ꯑꯗꯨꯅ ꯍꯧꯖꯤꯛꯇꯤ ꯃꯃꯥꯗꯒꯤ ꯑꯁꯦꯡꯕ ꯑꯆꯨꯝꯕ ꯈꯪꯅꯕ ꯍꯣꯠꯅꯔꯝꯃꯤ꯫ ꯑꯗꯨꯅ ꯔꯣꯍꯤꯠ ꯃꯃꯥꯏꯗꯨ ꯑꯣꯟꯁꯤꯜꯂꯒ ꯑꯃꯨꯛꯀꯁꯨ ꯍꯪꯂꯛꯏ, "ꯏꯃꯥ, ꯔꯩꯅꯥ ꯀꯅꯥꯅ ꯍꯥꯠꯄꯅꯣ?" "ꯏꯕꯨꯡꯉꯣ, ꯑꯩ ꯈꯪꯗꯦꯀꯣ." "ꯏꯃꯥ, ꯁꯦꯡꯅ ꯍꯥꯏꯕꯤꯌꯨ, ꯃꯥꯕꯨ ꯀꯅꯥꯅ ꯍꯥꯠꯄꯅꯣ?" ꯁꯨꯃꯇꯤꯁꯨ ꯃꯥ ꯈꯪꯗꯦ ꯈꯪꯗꯦ ꯍꯥꯏꯗꯨꯅ ꯌꯥꯝꯅ ꯆꯦꯜꯂꯝꯕꯅꯤ꯫ ꯑꯗꯨꯕꯨ ꯃꯆꯥꯅꯨꯄꯥꯅ ꯈꯪꯗꯕ ꯌꯥꯔꯣꯏ, ꯃꯥꯒ ꯌꯨꯝꯁꯤꯗ ꯂꯩꯍꯧꯔꯤꯕꯅꯤ, ꯏꯃꯥ ꯅꯇꯣꯝꯇꯅꯤ ꯑꯁꯤ ꯍꯥꯏꯗꯨꯅ ꯒꯤꯠ ꯍꯦꯛꯇ ꯅꯝꯂꯛꯏ꯫ ꯃꯗꯨꯗꯒꯤ ꯁꯨꯃꯇꯤꯗꯣ ꯃꯍꯥꯛꯅ ꯃꯃꯧ ꯅꯨꯄꯤ ꯍꯥꯠꯈꯤꯕꯒꯤ ꯋꯥꯔꯤꯗꯣ ꯃꯊꯪ ꯃꯊꯪ ꯂꯤꯔꯛꯂꯝꯃꯤ꯫ ꯔꯣꯍꯤꯠꯀꯤ ꯃꯃꯥ ꯁꯨꯃꯇꯤꯅꯗꯤ ꯃꯆꯥ ꯔꯣꯍꯤꯠꯄꯨ ꯑꯆꯧ ꯑꯁꯥꯡꯒꯤ ꯁꯥꯒꯩꯗ ꯈꯨꯀꯟ ꯄꯥꯡꯒꯟꯕ ꯅꯤꯉꯣꯟꯕꯨ ꯃꯃꯧ ꯑꯣꯏꯕ ꯄꯥꯝꯖꯈꯤ꯫ ꯑꯗꯨꯕꯨ ꯃꯆꯥꯅꯨꯄꯥ ꯔꯣꯍꯤꯠꯅꯗꯤ ꯃꯥꯅ ꯈꯜꯂꯤꯕ ꯋꯥꯈꯜꯗꯨꯒꯤ ꯑꯣꯟꯅ ꯇꯩꯅꯕꯗ ꯄꯨ ꯄꯥꯡ ꯁꯨꯗꯕꯤ ꯑꯇꯣꯟꯕ ꯁꯥꯒꯩꯒꯤ ꯅꯤꯉꯣꯟ ꯑꯃ ꯄꯨꯔꯛꯇꯨꯅ ꯂꯥꯛꯈꯤ꯫ ꯑꯗꯨꯁꯨ ꯔꯣꯍꯤꯠꯅ ꯊꯕꯛ ꯊꯣꯔꯛꯄ ꯃꯇꯝꯗ ꯄꯨꯔꯛꯈꯤꯕ ꯅꯨꯄꯤꯅꯤ꯫ ꯔꯣꯍꯤꯠꯅ ꯃꯄꯥꯟ ꯂꯝꯗꯒꯤ ꯁꯨꯇꯤ ꯊꯣꯔꯛꯄꯗ ꯃꯍꯥꯛꯅ ꯃꯍꯥꯛꯀꯤ ꯅꯨꯡꯁꯤꯅꯖꯕꯤ ꯅꯨꯄꯤ ꯔꯩꯅꯥꯕꯨ ꯆꯦꯜꯂꯛꯈꯤꯕꯅꯤ꯫ ꯑꯗꯨꯕꯨ ꯄꯥꯎ ꯍꯟꯗꯣꯛꯄ ꯆꯠꯄ ꯃꯇꯝꯗ ꯔꯩꯅꯥꯒꯤ ꯏꯃꯨꯡ ꯃꯅꯨꯡ ꯑꯃꯗꯤ ꯁꯥꯒꯩ ꯅꯥꯇꯩꯅ ꯌꯦꯡꯅꯔꯨꯕ ꯃꯇꯝꯗ ꯔꯣꯍꯤꯠꯀꯤ ꯏꯃꯨꯡꯅ ꯁꯔꯨꯛ ꯆꯥꯝꯃ ꯍꯦꯜꯂꯤ꯫ ꯃꯗꯨꯒꯤ ꯄꯥꯎꯗꯣ ꯇꯥꯕꯗ ꯁꯨꯃꯇꯤꯗꯤ ꯁꯥꯎꯕꯅ ꯃꯩ ꯍꯧꯔꯦ꯫ ꯑꯗꯨꯕꯨ ꯃꯍꯥꯛꯅ ꯃꯥꯏꯊꯣꯡꯗ ꯑꯁꯥꯎꯕꯒꯤ ꯃꯃꯤ ꯃꯆꯦꯠ ꯑꯃꯠꯇ ꯎꯠꯊꯣꯛꯇꯕꯤꯗ ꯅꯨꯡꯁꯤꯕ ꯃꯇꯧ ꯎꯠꯂꯝꯃꯤ꯫ ꯑꯗꯨꯒ ꯔꯩꯅꯥꯒꯤ ꯃꯄꯥꯝꯗꯒꯤꯁꯨ ꯔꯩꯅꯥꯕꯨ ꯃꯅꯨꯡ ꯃꯇꯝ ꯆꯥꯗꯅ ꯆꯦꯟ ꯆꯣꯡꯉꯤ, ꯏꯃꯨꯡꯒꯤ ꯐꯤꯕꯝ ꯌꯦꯡꯗꯦ ꯍꯥꯏꯗꯨꯅ ꯏꯟꯊꯣꯛꯄꯤꯔꯛꯈꯤ꯫ ꯑꯁꯨꯝꯅ ꯆꯦꯟꯕ ꯅꯨꯃꯤꯠꯀꯤ ꯍꯨꯝꯅꯤ ꯁꯨꯕꯗ ꯃꯆꯥꯅꯨꯄꯥ ꯔꯣꯍꯤꯠꯁꯨ ꯔꯩꯅꯥꯒ ꯂꯨꯍꯣꯡꯂꯝꯃꯤ꯫ ꯑꯗꯨꯕꯨ ꯁꯨꯃꯇꯤꯅ ꯃꯆꯥꯅꯨꯄꯥ ꯔꯣꯍꯤꯠꯀꯤ ꯃꯃꯥꯡꯗ ꯃꯃꯧ ꯅꯨꯄꯤꯕꯨ ꯂꯨꯅ ꯇꯧꯖꯔꯕꯁꯨ ꯃꯆꯥꯅꯨꯄꯥ ꯂꯩꯇꯕ ꯃꯇꯝꯗꯗꯤ ꯔꯩꯅꯥꯕꯨ ꯅꯌꯨꯝꯗ ꯆꯠꯈ꯭ꯔꯣ ꯍꯥꯏꯗꯨꯅ ꯌꯥꯝ ꯇꯣꯏꯅ ꯍꯥꯏꯔꯝꯃꯤ꯫ ꯑꯗꯨꯒ ꯃꯍꯥꯛꯅ ꯍꯥꯏꯔꯤꯕ ꯋꯥꯐꯝꯁꯦ ꯃꯆꯥꯅꯨꯄꯥꯗ ꯇꯝꯕ ꯊꯣꯛꯂꯕꯗꯤ ꯃꯆꯥꯅꯨꯄꯥ ꯔꯣꯍꯤꯠꯅ ꯊꯕꯛ ꯍꯦꯛ ꯆꯪꯈꯤꯕꯒ ꯅꯪꯕꯨ ꯍꯥꯠꯀꯅꯤ ꯍꯥꯏꯗꯨꯅ ꯀꯤꯍꯜꯂꯝꯃꯤ꯫ ꯃꯗꯨꯅ ꯃꯔꯝ ꯑꯣꯏꯔꯒ ꯁꯨꯃꯇꯤꯕꯨ ꯀꯤꯗꯨꯅ ꯔꯩꯅꯥꯁꯨ ꯔꯣꯍꯤꯠꯇ ꯍꯥꯏꯗꯣꯛꯇ꯭ꯔꯦ꯫ ꯑꯗꯨꯒ ꯔꯣꯍꯤꯠꯅꯗꯤ ꯃꯅꯨꯡꯗ ꯁꯨꯃꯇꯤꯅ ꯃꯥꯒꯤ ꯅꯨꯄꯤꯕꯨ ꯑꯣꯠꯂꯤꯕꯁꯦ ꯀꯔꯤꯃꯠꯇ ꯈꯪꯖꯗꯕꯅꯤ꯫ ꯃꯍꯥꯛꯅ ꯃꯃꯥꯒ ꯃꯥꯒꯤ ꯅꯨꯄꯤꯒ ꯑꯅꯤꯁꯨꯅ ꯌꯨꯝꯁꯤꯗ ꯂꯩꯔꯕꯗꯤ ꯃꯃꯥ ꯃꯇꯣꯝꯇ ꯂꯩꯍꯧꯕꯒꯤ ꯑꯋꯥꯕꯗꯣ ꯀꯣꯛꯂꯅꯤ ꯍꯥꯏꯅ ꯈꯟꯖꯈꯤ꯫ ꯑꯁꯨꯝꯅ ꯔꯣꯍꯤꯠꯀ ꯔꯩꯅꯥꯒ ꯌꯥꯝꯅ ꯇꯦꯜꯂꯕ ꯃꯇꯝ ꯊꯥ 3ꯃꯨꯛ ꯂꯩꯃꯤꯟꯅꯔꯝꯂꯒ ꯔꯣꯍꯤꯠ ꯊꯕꯛ ꯃꯐꯝꯗ ꯑꯃꯨꯛ ꯆꯪꯈꯤꯔꯝꯃꯤ꯫ ꯑꯗꯨꯕꯨ ꯔꯩꯅꯥꯁꯨ ꯃꯄꯨꯔꯣꯏꯕ ꯍꯦꯛ ꯆꯪꯈ꯭ꯔꯕ ꯃꯇꯨꯡ ꯃꯥꯅ ꯏꯃꯨꯡꯁꯤꯗ ꯀꯔꯝꯅ ꯂꯩꯍꯧꯒꯅꯤ ꯈꯟꯕꯗ ꯑꯋꯥꯕ ꯑꯣꯏꯖꯈꯤ꯫ ꯑꯗꯨꯒ ꯔꯣꯍꯤꯠꯅꯁꯨ ꯃꯃꯥꯗ ꯃꯥꯒꯤ ꯅꯨꯄꯤꯕꯨ ꯁꯤꯟꯅꯔꯝꯂꯒ ꯍꯔꯥꯎ ꯍꯔꯥꯎ ꯆꯪꯈꯤꯕꯅꯤ꯫ ꯑꯁꯨꯝꯅ ꯔꯣꯍꯤꯠ ꯆꯪꯈ꯭ꯔꯕ ꯃꯇꯨꯡ ꯁꯨꯃꯇꯤꯅ ꯔꯩꯅꯥꯕꯨ ꯃꯄꯥꯝꯗ ꯍꯟꯈ꯭ꯔꯣ ꯍꯥꯏꯅ ꯍꯥꯏꯔꯤ꯫ ꯃꯇꯝ ꯑꯗꯨꯗ ꯔꯩꯅꯥꯗꯣ ꯃꯅꯦꯝꯗ ꯌꯦꯡꯂꯒ ꯍꯥꯏꯖꯔꯤ, "ꯏꯃꯥ, ꯑꯩ ꯅꯆꯥꯅꯨꯄꯥꯒ ꯀꯥꯏꯅꯕ ꯉꯝꯖꯔꯣꯏ, ꯑꯗꯨꯅ ꯌꯨꯝ ꯑꯁꯤꯗꯒꯤ ꯆꯠꯈ꯭ꯔꯣ ꯍꯥꯏꯕꯁꯤꯃꯇꯪꯗꯤ ꯍꯥꯏꯕꯤꯒꯅꯨ." ꯁꯨꯃꯇꯤ ꯁꯥꯎꯅ ꯍꯥꯏꯔꯛꯏ, "ꯍꯦ, ꯑꯩꯅ ꯄꯥꯝꯕ ꯏꯃꯧꯗꯤ ꯅꯪꯒꯨꯝꯕꯤ ꯅꯠꯇꯦ꯫ ꯏꯆꯥꯅꯨꯄꯥ ꯃꯇꯣꯝꯇꯅꯤꯅ ꯈꯨꯀꯟ ꯄꯥꯡꯒꯟꯕ ꯄꯥꯝꯃꯤ꯫ ꯏꯆꯥꯅ ꯍꯌꯦꯡ ꯍꯣ ꯍꯥ ꯍꯥꯏꯔꯛꯂꯕꯁꯨ ꯆꯦꯟꯊꯣꯛ ꯆꯦꯟꯁꯤꯟ ꯉꯝꯕ, ꯑꯗꯨꯅ ꯅꯪ ꯆꯠꯈ꯭ꯔꯣ."
Asumna Sumatina mamong nupibu leiba ngamdanabagi mawongda yamna otpiki. Aduga Raina su kap tuna mapuroibana mayumda halakkadaba numit masingdo pabada awaba oijaki. Asumna numit kunnimuk leiraba matung Rainado mirole haiba khanglakki. Matam aduda Rainado mapuroibagi nungsi khudon phangjadawre haina harau pau tamjage khanduna call tawjaki. Adubu Sumatina wafam ado machanupada haiba yaroi haiduna phondo munkirami. Matam aduda Raina tawfam khangda yamna kaplammi. Aduga mapuroibaga pausu ningthi nungaina phaunaba phangda Sumatigi miot mineida mahak khangba ngamjada Rohit ki photo do konsilaga ahing kaya su tumdana kapchaki. Aduga Sumatina su Raina gi pibuk nungi angang do mahan khrase haiduna amuk tawrakle. Matam aduda Raina do awabagi mathakta awaba amamu hablaktuna manemgi mafamda angang ado manghanba ngamloi haina haijaki. Adubu Sumatina minungsi machet amate yaudana Rainabu namdana hospital da puraga angang ado manghanki. Aduna maram oiraga Rainado wakhal nungaitabana hemankhibadagi masado anaba haibado oiki. Matam aduda Sumatina tumduna leire imungi thabak mana amata loisinni khangre haina amuksu cheiba thangba hobire. Adubu Rainadi masado thabak tawbagi wakhalon poktre. Maramdi mahak mapuroibaga pau amuktang oirabasu phauna ninglammi adubu phangkidre. Asumna Rainana sungau haugalaktrabada Sumatina Rainabu phamungdagi masam paiduna chingthoraklaga ising ayingbana joro hekta haijillammi. Manemgi tamthiraba matau ado khangba ngamjada Rainado yamna kaplammi. Laikai misingnasu Sumatigi napal kaba mataudo khangbanina kanamtanasu sanglaktuna hangkidre. Asumna Raina kapayaba kaplaba matung ising asaba khara lumlaga masado sengna irurage khanjaki. Aduna mahangna achotpa phiron singdo hongdokpa loiraga ising asaba khara lumlammi. Adugi tanja aduda manem Sumatina amuksu seibire. Asumna Sumatina lumliba ising ado khara yamna amuk haijinduna brong sauna lumlammi. Aduga ising asabado thangtharaga batil amada haidoklaga manem kibadagi tumin tasinduna famlibi Rainagi khudangdo pairaga soro chingduna bathroom da chingsillammi. Aduga Rainasu mabu thado o hain haijaki. Asumna Rainabu bathroom da chingsinduna thamlamlaga ising asabado lawraga Rainagi masaduda joro hekta haijili. Matam aduda Rainado ising asabana haijilakpagi chainado khangba ngamjada mafi marondo mathung maram khangda bathroom aduda tharo onduna khangki. Adubu Sumatidi masada karimata nasungda shiro nangda shiro haiduna mana pairiba batil aduna Rainagi masaduda pop thomlami aduga thorakre. Aduga Rainadi masado chaina mayamna yomlabanina haugatuna chentorakpasu ngamjada bathroom manung aduda naheduna leiki. Madugi matung Raina paksu siramde numit ani mukti mahak mapuroibabu kauduna chaina pumba khangjaki. Aduga lat tawraba khonjelda hairi. Yambu aina nangbudi ujaningbane handak mapoksimagi uba phanglaroiko. Ai nangbu ngaiba ngamdre. Ai chatlage ko Yambung. Nangna hayeng thoralaga aibu thirpa matamda kanana aigi mahut sitbigani. Asumna jinban thokta wahi kharado hairamlaga humni shuba numitta Raina taibang thadokhirammi. Asumna Raina hek kibaga Sumatina bathroom do thonglon chinduna thamki. Aduga machanupagi mafamda Raina sire haibagi pausu khanghallamde. Adugi mahutta nupi ama oina sen piduna neklage khanduna koithi thirammi. Asumna Raina laikhidraba matung mangani shuba numita Puspaga thengnarakhi. Aduga Puspadasu mahangna asengba warido lithoklamde. Aduga Puspasu senbu fangani hairabadi Sumatina taw haiba thabak khudingmak mahangnasu adum pangthoklamki. Asumna warido liba loirakpada Rohito yamna ningba kaina kapli. Aduga Puspasu warido tabada magi miludagi pirangsingdo tapna tarai. Matamduda Rainana khanglamgadaba chainado khallubada. Machanupagi matau uraga Sumatishu yam nungairaktre. Aduna hojiktada machagi mafamda lankhre haina haijari. Adubu Rohit ki mamita mama Sumati se sa makhal ama oina uraktuna yam thina cheirami. Madugi tanja aduda Rainado mahangna siba matamda oikiba fibam adu maktada mayamgi mamangda thoraktuna leplare. Madu ubada Sumati di khangprek khangi. Aduga
Pushpasu Rainada yengla'i. Rohitto magi nupigi sakfamdo ubada khangfam khangdraba Chaina amaga loinana tapna hair'i. Abema, nang yambungbu waroganuko. Yambungna fana khalubagi mahina ngasiri ibani kainare. Mapuroibagi matau uraga Rainasu kapli aduga kapna hair'i. Yambung, aina handak mapoksimagi oinadi nangi seba tawba fangjakidre. Aduna mathang mapoktadi aina Yambunggi seba mapung fana tawba ngamba oijageko. Pushpado sut kapli. Rainado Pushpado onsilaktuna hair'i. Pushpa, nangna aigi mahut chinduna Yambungbu luna tawbiyuko. Ai chatlage. Rohitna, abema, Yambungdi nanga kainaba ngamloye. Nang chatkinu abema. Adubu, asibaga asangbaga kuina leiminaba yadabanina mapuroibana khamlabasu Rainado upai leikidre. Aduna mahak mafam adudagi tapna mami samkirami. Aduga Rohitna mamabu chaiba yaba chairaba matung matam kuina solonduna thamluraba bathroomgi thongdo hangdoklaga jenglammi. Matam aduda Rainagi saru polangsingdo taduna leirami. Madu ubada Rohit angaubadauna saru polangsingdo konchillaga kapli. Asumna nongalaga Rohitto thabok mafamda chattabida Rainagi saru polangsingdo sanskar tawrammi. Aduga Rohit machinda tapna soli. Chatloko abema, lairamlenda ingna chikna leiruro. Mathangi mapokta nang Yambungbu ngairamuko. Madugi matung Rohitna sumatise mama oirabasu saga pangkhak oirabanina mi halubagi dandido ailgi matung ina mapunsi chupa jailda thamki. Asumna telaba matam kharagi manungda Rohitna Pushpabu amuk loksin biduna Pushpagi mama mapa masin manausinga tanaraba matung Rohitna Pushpabu puduna mahaki thabok mafamda chatkirami. Wari asi matang asida loisinjari wari asi pathokjarapa matamda soikhilankiba kaya yaurabasu tabiribasingna pukchen chauna ngakpiu haina mayangi mafamda mangan tongbramna amukasu hana ikoknona khuramduna haijari.